ꯃꯥꯅ ꯃꯥꯅ ꯄꯥꯝꯕ ꯆꯠꯅꯤꯡꯕ ꯙꯔꯃ ꯆꯠꯄꯗ ꯑꯃꯅ ꯑꯃꯕꯨ ꯍꯟꯊꯅ ꯌꯦꯡꯐꯝ ꯊꯣꯛꯇꯦ ꯍꯥꯏꯅ ꯃꯅꯤꯄꯨꯔꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯂꯥꯛꯀꯗꯧꯔꯤꯕ ꯃꯔꯛꯀꯤ ꯃꯤꯈꯜꯗ CPI ꯃꯅꯤꯄꯨꯔꯅ ꯃꯤꯔꯦꯞ ꯊꯥꯗꯣꯛꯄꯒꯤ ꯃꯍꯨꯠꯇ BJPꯒꯤ ꯃꯥꯌꯣꯛꯇ ꯊꯕꯛ ꯇꯧꯒꯅꯤ ꯍꯥꯏꯅ ꯄꯥꯔꯇꯤ ꯑꯁꯤꯒꯤ ꯁ꯭ꯇꯦꯠ ꯁꯦꯀ꯭ꯔꯦꯇꯔꯤ ꯗꯥꯛꯇꯔ ꯃꯣꯏꯔꯥꯡꯊꯦꯝ ꯅꯔꯟꯅ ꯐꯣꯡꯗꯣꯛꯈ꯭ꯔꯦ꯫ ꯍꯩꯉꯥꯡ ꯀꯥꯏꯔꯪ ꯈꯨꯅꯧꯗ ꯑꯥꯏꯟ ꯌꯥꯗꯕ ꯃꯑꯣꯡꯗ ꯔꯤꯖꯥꯔꯚ ꯐꯣꯔꯦꯁ ꯑꯦꯔꯤꯌꯥꯗ ꯌꯨꯝ ꯁꯥꯖꯤꯜꯂꯝꯕꯁꯤꯡ ꯐꯣꯔꯦꯁ ꯗꯤꯄꯥꯔꯠꯃꯦꯟꯠꯅ ꯇꯛꯊꯣꯛꯈ꯭ꯔꯦ꯫ ꯑꯃꯁꯨꯡ ꯇꯣꯝꯕꯤꯁꯅꯥ ꯍꯥꯏ ꯁ꯭ꯀꯨꯜ ꯂꯩꯔꯝꯕ ꯃꯐꯝ ꯑꯁꯤꯗ ꯀꯩꯊꯦꯜ ꯁꯥꯕꯤꯒꯅꯨ, ꯁ꯭ꯀꯨꯜ ꯑꯣꯏꯅ ꯑꯗꯨꯃꯛ ꯂꯩꯍꯟꯕꯤꯌꯨ ꯍꯥꯏꯅ ꯁ꯭ꯀꯨꯜ ꯃꯦꯅꯦꯖꯤꯡ ꯀꯃꯤꯇꯤꯅ ꯇꯛꯁꯤꯜꯂꯛꯂꯤ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯕ ꯑꯁꯤ ꯏꯝꯄꯦꯛ ꯄ꯭ꯔꯥꯏꯝ ꯇꯥꯏꯝ ꯃꯅꯤꯄꯨꯔꯤ ꯅ꯭ꯌꯨꯁꯅꯤ꯫ ꯄꯨꯡꯖꯥ ꯑꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯃꯥꯅ ꯃꯥꯅ ꯄꯥꯝꯕ ꯆꯠꯅꯤꯡꯕ ꯙꯔꯃ ꯆꯠꯄꯗ ꯑꯃꯅ ꯑꯃꯕꯨ ꯍꯟꯊꯅ ꯌꯦꯡꯐꯝ ꯊꯣꯛꯇꯦ ꯍꯥꯏꯅ ꯃꯅꯤꯄꯨꯔꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯉꯁꯤ ꯎꯀꯜꯒꯤ 7ꯂꯛ ꯁꯨꯕ ꯆꯍꯤꯒꯤ ꯃꯤꯐꯝꯗ ꯐꯣꯡꯗꯣꯛꯈ꯭ꯔꯦ꯫ ꯎꯃꯪ ꯂꯥꯏ ꯀꯟꯕ ꯑꯄꯨꯟꯕ ꯂꯨꯞ ꯎꯀꯜꯅ ꯁꯤꯟꯗꯨꯅ ꯀꯣꯅꯨꯡ ꯃꯃꯥꯡꯗ ꯂꯩꯕ MFDC ꯍꯣꯜꯗ ꯄꯥꯡꯊꯣꯛꯈꯤꯕ ꯃꯦꯔꯥ ꯃꯤꯐꯝꯗ ꯋꯥ ꯉꯥꯡꯂꯗꯨꯅ ꯆꯤꯐ ꯃꯤꯅꯤꯁꯇꯔꯅ ꯍꯥꯏꯈꯤꯕꯗ, ꯃꯅꯤꯄꯨꯔ ꯑꯁꯤ ꯃꯁꯥꯒꯤ ꯑꯣꯏꯕ ꯆꯍꯤ ꯂꯤꯁꯤꯡ ꯀꯌꯥꯒꯤ ꯋꯥꯔꯤ ꯂꯩꯗꯨꯅ ꯂꯥꯏ ꯍꯥꯛꯇꯛꯇꯒꯤ ꯐꯨꯔꯨꯞ ꯀꯌꯥ ꯄꯨꯟꯅ ꯂꯩꯃꯤꯟꯅꯔꯛꯂꯕ ꯂꯝꯗꯝ ꯑꯃꯅꯤ꯫ ꯍꯤꯟꯗꯨ ꯂꯥꯏꯅꯤꯡ ꯑꯃꯁꯨꯡ ꯈ꯭ꯔꯤꯁꯇꯤꯌꯥꯟ ꯂꯥꯏꯅꯤꯡꯅ ꯂꯝꯗꯝ ꯑꯁꯤꯗ ꯆꯪꯂꯛꯇ꯭ꯔꯤꯉꯩ ꯃꯃꯥꯡꯗꯒꯤ ꯆꯤꯡꯃꯤ ꯇꯝꯃꯤ ꯄꯨꯟꯅ ꯅꯨꯡꯁꯤ ꯆꯥꯟꯅꯅ ꯂꯩꯃꯤꯟꯅꯔꯝꯕꯅꯤ꯫ ꯃꯔꯝ ꯑꯗꯨꯅ ꯑꯩꯈꯣꯏ ꯃꯁꯦꯜ ꯉꯁꯤꯁꯨ ꯅꯨꯡꯁꯤ ꯆꯥꯟꯅꯅ ꯂꯩꯃꯤꯟꯅꯅꯕ ꯃꯊꯧ ꯇꯥꯔꯤ꯫ ꯐꯨꯔꯨꯞ ꯑꯃꯒꯤ ꯂꯥꯏꯅꯤꯡ ꯂꯥꯏꯁꯣꯜ ꯃꯥꯡꯈꯤꯗꯅꯕ ꯍꯣꯠꯅꯕ ꯍꯥꯏꯕꯁꯤ ꯇꯉꯥꯏꯐꯗꯕꯅꯤ꯫ ꯂꯥꯏ ꯍꯥꯛꯇꯛꯇꯒꯤ ꯆꯠꯅꯗꯨꯅ ꯂꯥꯛꯂꯕ ꯂꯥꯏ ꯍꯔꯥꯎꯕꯒꯤ ꯃꯥꯡꯁꯤꯜꯂꯛꯂꯤꯕ ꯃꯑꯣꯡ ꯑꯁꯤ ꯀꯜꯍꯧꯅꯅꯕ ꯎꯀꯜꯅ ꯍꯣꯠꯅꯔꯤꯕ ꯑꯁꯤꯃꯛ ꯊꯥꯒꯠꯅꯤꯡꯉꯥꯏꯅꯤ꯫ ꯑꯗꯨꯕꯨ ꯃꯤꯇꯩꯒ ꯃꯩꯇꯩꯒ ꯌꯦꯠꯅꯔꯤꯉꯩꯗ ꯃꯤꯇꯩ ꯃꯌꯦꯛꯅ 8ꯁꯨꯕ ꯁꯦꯗꯨꯜꯗ ꯆꯟꯖꯈ꯭ꯔꯕꯁꯨ ꯉꯁꯤ ꯐꯥꯎꯕꯗ ꯀꯔꯦꯟꯁꯤ ꯅꯣꯠꯇ ꯌꯥꯎꯕ ꯉꯝꯗꯅ ꯂꯩꯔꯤꯕ ꯑꯁꯤ ꯂꯥꯏꯕꯛ ꯊꯤꯕꯅꯤ ꯍꯥꯏꯈꯤ꯫ ꯉꯁꯤꯒꯤ ꯊꯧꯔꯝ ꯑꯗꯨꯗ ꯈ꯭ꯋꯥꯏꯗꯒꯤ ꯐꯕ ꯑꯃꯥꯏꯕ, ꯑꯃꯥꯏꯕꯤ, ꯄꯦꯅꯥ ꯑꯁꯩꯕ ꯑꯃꯁꯨꯡ ꯂꯥꯏ ꯊꯧꯒꯜ ꯂꯨꯞ ꯃꯔꯤꯗ ꯎꯀꯜꯒꯤ ꯃꯥꯏꯀꯩꯗꯒꯤ ꯆꯤꯐ ꯃꯤꯅꯤꯁꯇꯔꯅ ꯃꯅꯥ ꯄꯤꯈꯤ꯫ ꯑꯩꯈꯣꯏ ꯄꯨꯝꯅꯃꯛꯁꯤꯡꯁꯦ ꯍꯥꯟꯅꯗꯒꯤ ꯑꯗꯨꯝ ꯆꯥꯟꯅ ꯆꯤꯟꯅꯅ ꯅꯨꯡꯁꯤꯅꯅ ꯑꯩꯈꯣꯏ ꯑꯗꯨꯝ ꯂꯩꯃꯤꯟꯅꯔꯛꯄꯅꯤ꯫ ꯍꯧꯖꯤꯛꯁꯨ ꯂꯩꯃꯤꯟꯅꯒꯗꯧꯔꯤꯕꯅꯤ꯫ ꯑꯩꯈꯣꯏ ꯁꯤꯗ ꯄꯣꯛꯃꯤꯟꯅꯕꯅꯤ, ꯑꯩꯈꯣꯏ ꯁꯤꯗ ꯁꯤꯃꯤꯟꯅꯒꯗꯧꯔꯤꯕꯅꯤ꯫ ꯀꯔꯤꯒꯨꯝꯕ ꯋꯥꯈꯜ ꯐꯥꯎꯗꯣꯛꯅꯗꯕ ꯂꯩꯔꯝꯕ ꯇꯥꯔꯒꯁꯨꯕ, ꯑꯩꯈꯣꯏ ꯀꯃꯥꯏꯅ ꯇꯧꯔꯒ ꯋꯥꯈꯜ ꯐꯥꯎꯗꯣꯛꯅꯔꯒ ꯁꯦꯔꯥꯟꯅꯅ ꯈꯟꯅꯔꯤꯕ, ꯁꯦꯔꯥꯟꯅꯅ ꯂꯝꯖꯤꯡꯅꯅꯕ ꯍꯣꯠꯅꯔꯤꯕ ꯃꯌꯥꯝ ꯄꯨꯝꯅꯃꯛꯁꯤꯡꯁꯤ ꯋꯥꯔꯤ ꯁꯥꯟꯅꯔꯒ ꯆꯥꯟꯅ ꯆꯤꯟꯅꯅ ꯂꯩꯃꯤꯟꯅꯕ ꯍꯥꯏꯕꯁꯦ ꯑꯩꯈꯣꯏꯒꯤ ꯑꯃꯠꯇ ꯑꯣꯏꯔꯕ ꯄꯥꯝꯕꯩꯅꯤ ꯍꯥꯏꯕꯁꯤ ꯑꯩ ꯑꯃꯨꯛꯀ ꯍꯟꯅ ꯑꯩ ꯑꯄꯤꯜ ꯇꯧꯖꯅꯤꯡꯕꯅꯤ꯫ ꯊꯥꯡꯃꯩꯕꯟ ꯑꯃꯁꯨꯡ ꯊꯣꯡꯖꯨꯒꯤ ꯍꯟꯗꯛ ꯄꯥꯡꯊꯣꯛꯀꯗꯧꯔꯤꯕ ꯃꯔꯛꯀꯤ ꯃꯤꯈꯜꯗ CPI ꯃꯅꯤꯄꯨꯔꯅ ꯃꯤꯔꯦꯞ ꯊꯥꯗꯣꯛꯄꯒꯤ ꯃꯍꯨꯠꯇ BJPꯒꯤ ꯃꯥꯌꯣꯛꯇ ꯊꯕꯛ ꯇꯧꯒꯅꯤ ꯍꯥꯏꯅ CPI Manipur state ꯀꯥꯎꯟꯁꯤꯜꯒꯤ ꯁ꯭ꯇꯦꯠ ꯁꯦꯀ꯭ꯔꯦꯇꯔꯤ ꯗꯥꯛꯇꯔ ꯃꯣꯏꯔꯥꯡꯊꯦꯝ ꯅꯔꯟꯅ ꯐꯣꯡꯗꯣꯛꯈ꯭ꯔꯦ꯫ ꯔꯨꯞꯃꯍꯜ ꯇꯦꯡꯛ ꯃꯅꯥꯛꯇ ꯂꯩꯕ ꯄꯥꯔꯇꯤ ꯑꯁꯤꯒꯤ ꯑꯣꯐꯤꯁꯇ ꯉꯁꯤ ꯄꯥꯎꯃꯤꯁꯤꯡꯒ ꯎꯅꯕ ꯑꯃꯗ ꯃꯍꯥꯛꯅ ꯍꯥꯏꯈꯤꯕꯗ, ꯍꯟꯗꯛ ꯄꯥꯡꯊꯣꯛꯀꯗꯧꯔꯤꯕ ꯃꯔꯛꯀꯤ ꯃꯤꯈꯜ ꯑꯁꯤ ꯑꯥꯔꯊ ꯌꯥꯎꯗꯕ ꯃꯤꯈꯜ ꯑꯃꯅꯤ꯫ ꯄꯥꯔꯇꯤ ꯑꯃꯗꯒꯤ ꯄꯥꯔꯇꯤ ꯑꯃꯗ ꯆꯣꯡꯊꯣꯛ ꯆꯣꯡꯁꯤꯟ ꯇꯧꯗꯨꯅ ꯃꯤꯈꯜ ꯊꯦꯡꯅꯒꯗꯧꯔꯤꯕꯁꯤꯡꯗ ꯃꯤꯌꯥꯝꯅ ꯚꯣꯠ ꯄꯤꯗꯅꯕ CPIꯅ ꯀꯦꯝꯄꯦꯟ ꯇꯧꯒꯅꯤ ꯍꯥꯏꯈꯤ꯫ BJP ꯃꯅꯤꯄꯨꯔꯅ ꯑꯣꯟꯂꯥꯏꯟ ꯏꯟꯔꯣꯜꯃꯦꯟꯠ ꯇꯧꯕꯗ CPIꯒꯤ ꯃꯦꯝꯕꯔ ꯀꯌꯥ ꯃꯁꯥ ꯈꯪꯗꯅ BJPꯗ ꯃꯤꯡ ꯆꯟꯁꯤꯜꯂꯝꯕ ꯊꯦꯡꯅꯔꯦ꯫ ꯃꯁꯤꯒꯤꯗꯃꯛ ꯂꯝꯁꯥꯡ ꯑꯦꯁꯦꯝꯕ꯭ꯂꯤ ꯀꯣꯟꯁꯇꯤꯇꯨꯌꯦꯟꯁꯤꯗꯒꯤ BJPꯒꯤ ꯑꯦꯛꯖꯤꯀ꯭ꯌꯨꯇꯤꯚ ꯃꯦꯝꯕꯔ ꯑꯣꯏꯔꯤꯕ ꯐꯤꯖꯝ ꯄꯥꯛꯆꯥꯎꯗ ꯆꯠꯈꯤꯕ ꯇꯥꯡ 12ꯗ ꯂꯤꯒꯦꯜ ꯅꯣꯇꯤꯁ ꯑꯃ ꯊꯥꯗꯨꯅ ꯅꯨꯃꯤꯠ 15ꯅꯤꯒꯤ ꯃꯅꯨꯡꯗ ꯄꯥꯎꯈꯨꯝ ꯄꯤꯔꯛꯅꯕ ꯈꯪꯍꯟꯕ ꯂꯩꯈ꯭ꯔꯦ ꯍꯥꯏꯈꯤ꯫ ꯃꯍꯥꯛꯅ ꯃꯈꯥ ꯇꯥꯅ ꯍꯥꯏꯈꯤꯕꯗ, ꯍꯧꯖꯤꯛ ꯄꯥꯜꯂꯤꯕ ꯁ꯭ꯇꯦꯠ ꯒꯚꯔꯟꯃꯦꯟꯠ ꯑꯁꯤꯅ ꯃꯤꯈꯜꯒꯤ ꯃꯇꯝꯗ ꯑꯆꯧꯕ ꯀꯔꯕꯥꯔꯋꯥꯂꯥ ꯀꯌꯥꯗꯒꯤ ꯃꯇꯦꯡ ꯂꯧꯔꯨꯕ ꯑꯗꯨꯅ ꯉꯁꯤ ꯄꯣꯠ ꯆꯩꯒꯤ ꯃꯃꯜ ꯌꯣꯟꯅꯤꯡꯕ ꯃꯃꯜꯗ ꯌꯣꯟꯗꯨꯅ ꯂꯩꯕꯅꯤ꯫ ꯏꯟꯗꯤꯌꯥ ꯒꯚꯔꯟꯃꯦꯟꯠꯀꯤ ꯁꯥꯟꯇꯤꯒ ꯋꯥꯔꯤ ꯁꯥꯟꯅꯔꯤꯕ ꯂꯥꯜꯍꯧꯂꯨꯞ ꯑꯃꯅ ꯅꯦꯁꯅꯦꯜ ꯍꯥꯏꯋꯦꯁꯤꯡꯗ ꯂꯨꯠ ꯇꯧꯕ, ꯃꯤ ꯐꯥꯗꯨꯅ ꯁꯦꯜ ꯂꯧꯕꯗꯒꯤ ꯍꯦꯟꯗꯣꯛꯇꯨꯅ ꯃꯤꯑꯣꯏ ꯀꯌꯥꯒꯤ ꯄꯨꯟꯁꯤ ꯃꯥꯡꯂꯤꯕ ꯑꯁꯤꯒꯤ ꯗꯥꯏꯇ ꯀꯪꯒ꯭ꯔꯦꯁ ꯒꯚꯔꯟꯃꯦꯟꯠꯅ ꯄꯨꯒꯗꯕꯅꯤ ꯍꯥꯏꯅ ꯇꯛꯁꯤꯟꯈꯤ꯫ ꯑꯩꯈꯣꯏ ꯄꯥꯔꯇꯤꯁꯤꯄꯦꯠ ꯇꯧꯔꯔꯣꯏ ꯍꯥꯏꯔꯤꯁꯤ, ꯚꯣꯠ ꯊꯥꯗꯕꯗꯗꯤ ꯑꯩꯈꯣꯏꯒꯤ ꯃꯤꯁꯨ ꯃꯌꯥꯝ ꯊꯥꯗꯒꯗꯧꯔꯤ꯫ ꯑꯩꯈꯣꯏ ꯏꯂꯦꯛꯁꯟ ꯕꯣꯏꯀꯣꯠꯇꯤ ꯇꯧꯔꯣꯏ꯫ ꯄ꯭ꯔꯖꯥꯒꯤ ꯚꯣꯠ ꯄꯤꯅꯤꯡꯕ ꯃꯤꯗ ꯄꯤꯖꯕꯒꯤ ꯔꯥꯏꯠ ꯑꯗꯨꯗꯤ ꯂꯩꯖꯁꯅꯨ꯫ But we are not supporting anybody, we are not supporting, we are not sponsoring any candidate. But at the same time, ꯑꯩꯈꯣꯏꯒꯤ ꯀꯦꯝꯄꯦꯟꯗꯤ ꯗꯤꯐꯦꯛꯇꯔ, ꯄ꯭ꯔꯖꯥꯗ ꯅꯝꯊꯥꯛ ꯇꯧꯔꯒ ꯆꯣꯡꯊꯣꯛ ꯆꯣꯡꯁꯤꯟ ꯇꯧꯈ꯭ꯔꯤꯕ, ꯗꯤꯁꯀ꯭ꯋꯥꯂꯤꯐꯥꯏ ꯇꯧꯈ꯭ꯔꯕ ꯀꯥꯡꯕꯨ ꯑꯃꯅ ꯍꯧꯖꯤꯛ BJPꯒꯤ ꯀꯦꯟꯗꯤꯗꯦꯠꯅꯦꯒ ꯂꯥꯛꯄꯁꯤ ꯌꯥꯝ ꯅꯣꯛꯅꯤꯡꯉꯤ꯫ ꯃꯣꯏꯒꯤ ꯃꯥꯌꯣꯛꯇꯗꯤ ꯚꯣꯠ ꯄꯤꯔꯅꯨ ꯍꯥꯏꯕꯁꯤꯃ ꯑꯩꯈꯣꯏ ꯀꯦꯝꯄꯦꯟ ꯇꯧꯖꯔꯅꯤ꯫ ꯏꯝꯄꯦꯛ ꯅ꯭ꯌꯨꯁꯅ ꯅꯨꯡꯇꯤꯒꯤ ꯆꯠꯊꯖꯕ ꯑꯩꯈꯣꯏꯒꯤ campaign "Who will be your MLA?", ꯑꯗꯣꯝꯒꯤ MLA ꯀꯅꯥꯅ ꯑꯣꯏꯒꯅꯤ ꯍꯥꯏꯕꯒꯤ ꯁꯔꯨꯛ ꯑꯃ ꯑꯣꯏꯅ ꯉꯁꯤꯁꯨ ꯊꯣꯡꯖꯨ ꯑꯃꯁꯨꯡ ꯊꯥꯡꯃꯩꯕꯟ ꯀꯦꯟꯗ꯭ꯔꯒꯤ ꯃꯤꯌꯥꯝꯅ ꯇꯣꯉꯥꯟ ꯇꯣꯉꯥꯟꯕ ꯃꯣꯠꯁꯤꯡ ꯊꯝꯅꯔꯛꯂꯤ꯫ ꯃꯤꯌꯥꯝꯒꯤ ꯑꯣꯏꯕ ꯑꯄꯥꯝꯕꯗꯤ ꯁꯦꯟꯖꯥ ꯊꯨꯝꯖꯥ ꯌꯥꯎꯗꯕ ꯃꯤꯈꯜ ꯄꯥꯡꯊꯣꯛꯄꯅꯤ꯫ ꯍꯤꯔꯝꯁꯤꯒꯤ ꯃꯇꯥꯡꯗ ꯑꯩꯈꯣꯏꯒꯤ ꯄꯥꯎꯃꯤꯗꯒꯤ ꯔꯤꯄꯣꯔꯠ ꯑꯃ꯫ ꯏꯝꯄꯦꯛ TVꯅ ꯅꯨꯃꯤꯠ ꯈꯔꯅꯤ ꯃꯃꯥꯡꯗꯒꯤ ꯍꯧꯖꯔꯛꯄ media campaign, "Who will be your MLA?", ꯅꯪꯒꯤ MLA ꯀꯅꯥꯅ ꯑꯣꯏꯒꯅꯤ ꯍꯥꯏꯕ ꯑꯗꯨꯝꯂꯕ ꯁ꯭ꯄꯦꯁꯦꯜ ꯏꯗꯤꯁꯟ ꯑꯁꯤꯒꯤ ꯁꯔꯨꯛ ꯑꯃ ꯑꯣꯏꯅ ꯍꯧꯖꯤꯛ ꯑꯩꯅ ꯂꯩꯖꯔꯤꯕ ꯑꯁꯤ ꯊꯣꯡꯖꯨ ꯀꯦꯟꯗ꯭ꯔꯒꯤ ꯃꯅꯨꯡꯗ ꯆꯟꯅ ꯂꯩꯕ ꯅꯥꯃꯩꯔꯥꯛꯄꯝ ꯂꯩꯀꯥꯏꯗꯅꯤ꯫ ꯌꯥꯝ ꯅꯨꯡꯉꯥꯏꯕ ꯑꯃꯅ, ꯄꯩꯁꯥ ꯅꯨꯡꯁꯥꯒꯤ ꯀꯩꯁꯨ ꯂꯩꯇꯦ꯫ ꯃꯥꯏ ꯃꯥꯒꯤ MLA ꯑꯅꯤꯁꯤꯒꯤ ꯀꯃꯟ ꯑꯣꯏꯕ ꯑꯗꯨꯝ ꯍꯥꯟꯅꯗꯒꯤ ꯆꯠꯅꯔꯛꯄ ꯆꯥꯛꯇꯤ ꯑꯌꯥꯝꯕ ꯃꯇꯝꯗ ꯀꯦꯟꯗꯤꯗꯦꯠ ꯑꯅꯤꯁꯤꯒꯤ ꯆꯥꯛꯇꯤ ꯑꯌꯥꯝꯕ ꯂꯣꯏ ꯇꯧꯔꯦ꯫ ꯁꯣꯝꯅ ꯍꯪꯖꯅꯤꯡꯉꯤꯁꯦ, ꯑꯩꯈꯣꯏ ꯚꯣꯠꯇ ꯄꯩꯁꯥ ꯂꯧꯕꯤꯕ ꯌꯥꯎꯈ꯭ꯔꯕ꯭ꯔꯥ? ꯍꯟꯗꯛ ꯇꯥꯒꯗꯧꯔꯤꯕ ꯚꯣꯠꯁꯤꯗꯁꯨ ꯂꯧꯒꯦ ꯈꯟꯕꯤꯕ꯭ꯔꯥ? ꯑꯩꯒꯤ ꯃꯣꯠꯇꯗꯤ ꯄꯩꯁꯥ ꯂꯧꯕ ꯑꯩ ꯁꯨꯡꯄꯥꯝ ꯄꯥꯝꯗꯦ꯫ ꯏꯁꯥꯒꯤ ꯌꯦꯜꯂꯛꯄꯗꯤ ꯌꯥꯎꯏ, ꯑꯩ ꯂꯧꯖꯗꯦ꯫ ꯌꯨꯝꯗ ꯄꯤꯁꯜꯂꯝꯕꯒꯁꯨ ꯌꯥꯎꯏ, ꯑꯩꯈꯣꯏꯒꯤ ꯚꯣꯇꯔ ꯃꯁꯤꯡꯒꯤ ꯑꯗꯨ ꯌꯦꯜꯂꯤ, ꯑꯗꯨ ꯌꯦꯜꯂꯤ ꯀꯥꯏꯅ꯫ ꯆꯥꯛꯀꯤꯗꯤ ꯌꯥꯎꯗꯦ, ꯑꯩꯈꯣꯏ ꯌꯥꯎꯖꯒꯦꯁꯨ ꯈꯟꯗꯦ꯫ ꯚꯣꯠꯁꯤꯗꯤ ꯚꯣꯠꯅꯤ, ꯑꯃ ꯀꯥꯔꯦ ꯑꯩꯈꯣꯏꯒꯤ MLAꯅꯤ꯫ ꯚꯣꯠꯇ ꯁꯨꯃꯥꯏꯅ ꯄꯩꯁꯥ ꯄꯤꯕ, ꯆꯥꯛ ꯆꯥꯅꯕ, ꯌꯥꯝꯅ ꯀꯥ ꯍꯦꯟꯅ ꯈꯔꯆ ꯇꯧꯍꯟꯕꯁꯤꯅ ꯑꯩꯈꯣꯏꯒꯤ ꯀꯦꯟꯗ꯭ꯔꯁꯤꯒꯤ ꯄ꯭ꯔꯖꯥꯁꯤꯡ ꯑꯃꯥꯡꯕ ꯑꯣꯏꯅꯤ ꯈꯟꯕꯤꯕ꯭ꯔꯥ? ꯃꯥꯡꯕꯩꯗꯤ ꯌꯥꯝ ꯊꯤꯅ ꯃꯥꯡꯉꯦ꯫ ꯀꯩꯅꯣ, ꯀꯔꯞꯁꯟ ꯍꯥꯏꯁꯦ ꯁꯤꯗꯒꯤ ꯍꯧꯈ꯭ꯔꯕꯅꯤ꯫ ꯄ꯭ꯔꯖꯥ ꯃꯌꯥꯝꯁꯤꯗꯒꯤ ꯆꯥꯛ ꯆꯥꯅꯕ ꯑꯗꯨ ꯇꯧꯕ ꯑꯁꯤꯗꯒꯤ ꯃꯣꯏꯒꯤ ꯄꯩꯁꯥꯗꯣ ꯐꯨꯒꯠꯅꯕ ꯍꯣꯠꯅꯕꯗ ꯑꯗꯨꯒꯨꯝꯕꯒꯤ ꯈꯟꯅꯤꯡꯉꯥꯏꯕꯨ ꯑꯝꯇꯕꯨ ꯌꯥꯎꯗꯦꯅꯦ꯫ ꯀꯦꯟꯗꯤꯗꯦꯠꯁꯤꯡꯁꯦ ꯁꯨꯝ ꯙꯣꯠ ꯂꯦꯞꯄꯤꯅ ꯊꯥꯗꯕꯗ ꯉꯥꯏꯔꯦꯅꯦ꯫ ꯄꯥꯔꯇꯤ ꯌꯦꯡꯉ ꯊꯥꯗꯗꯣꯏꯔꯥ, ꯃꯤ ꯌꯦꯡꯉ ꯊꯥꯗꯗꯣꯏꯔꯥ? ꯄꯥꯔꯇꯤ ꯌꯦꯡꯉ ꯊꯥꯗꯅꯤꯡꯉꯤ ꯑꯩꯈꯣꯏꯗꯤ꯫ ꯃꯔꯝꯗꯤꯅꯦ, ꯊꯣꯏꯅ ꯈꯪꯗꯦ꯫ ꯈꯪꯗꯦ ꯑꯩꯗꯤ ꯁꯨꯝ ꯄꯥꯜꯂꯛꯏꯃꯤꯅ ꯑꯃꯅ ꯑꯃꯨꯛ ꯍꯣꯡ, ꯑꯃꯅ ꯑꯃꯨꯛ ꯍꯣꯡ ꯇꯧꯕꯗꯨ ꯇꯧꯗꯣꯏ ꯁꯔꯨꯛꯄꯨꯗꯤ ꯑꯄꯥꯟꯕ ꯑꯃ ꯁꯨꯝ ꯄꯥꯟꯖꯁꯅꯨ ꯀꯥꯏꯅ ꯈꯜꯂꯦꯕ꯫ ꯍꯧꯖꯤꯛ ꯂꯩꯔꯤꯕ ꯑꯁꯤꯅ ꯊꯣꯡꯖꯨ ꯀꯦꯟꯗ꯭ꯔ ꯂꯣꯏꯔꯕ ꯃꯇꯨꯡꯗ ꯑꯩꯈꯣꯏꯒꯤ ꯊꯥꯡꯃꯩꯕꯟ ꯀꯦꯟꯗ꯭ꯔꯒꯤ ꯅꯩꯀꯥꯡꯂꯣꯡ ꯑꯩꯈꯣꯏꯒꯤ ꯈꯨꯟꯗꯅꯤ꯫ ꯂꯩꯇꯦ, ꯑꯩꯈꯣꯏꯗꯤ ꯄꯩꯁꯥ ꯄꯤꯕ ꯑꯩꯈꯣꯏꯗꯁꯨ ꯂꯩꯇꯦ ꯀꯅꯥꯅꯁꯨ꯫ ꯑꯗ ꯚꯣꯠꯀꯤꯗꯃꯛꯇ ꯑꯩꯈꯣꯏꯒꯤ ꯆꯥꯛ ꯆꯥꯅꯕꯒꯨꯝꯕ ꯃꯌꯥꯝ ꯁꯤꯟꯕ ꯂꯩꯕ꯭ꯔꯥ ꯀꯦꯟꯗ꯭ꯔꯁꯤꯗ? ꯍꯧꯖꯤꯛ ꯐꯥꯎꯗꯤ ꯂꯩꯇꯦ꯫ ꯄꯣꯂꯤꯇꯤꯀꯦꯜ ꯄꯥꯔꯇꯤ ꯌꯦꯡꯉꯒ, ꯍꯥꯏꯕꯗꯤ ꯁꯤꯅ ꯄꯥꯝꯃꯦ ꯊꯥꯗꯗꯣꯏꯔꯥ, ꯅꯠꯇ꯭ꯔꯒ ꯀꯦꯟꯗꯤꯗꯦꯠ ꯃꯁꯥꯃꯛꯁꯤ ꯑꯐꯕ ꯈꯜꯂꯒ ꯊꯥꯗꯗꯣꯏꯔꯥ? ꯀꯦꯟꯗꯤꯗꯦꯠ ꯃꯁꯥꯃꯛꯀꯤ ꯄ꯭ꯔꯖꯥꯒꯤ ꯃꯌꯥꯝꯒꯤ ꯁꯦꯕꯥ ꯇꯧꯅꯤꯡꯅ ꯇꯧꯖꯕ ꯃꯤ ꯑꯗꯣ, ꯑꯗꯨꯒꯤ ꯃꯤ ꯑꯗꯨꯗ ꯑꯩꯈꯣꯏꯅ ꯈꯟꯖꯒꯅꯤ꯫ ꯏꯝꯄꯦꯛ TVꯒꯤ special edition media campaign, Who will be your MLA, ꯑꯗꯣꯝꯒꯤ MLA ꯀꯅꯥꯅ ꯑꯣꯏꯒꯅꯤ ꯍꯥꯏꯕ ꯀꯦꯝꯄꯦꯟ ꯑꯁꯤꯒꯤ ꯁꯔꯨꯛ ꯑꯃ ꯑꯣꯏꯅ ꯉꯔꯥꯡ ꯅꯍꯥꯟꯗꯒꯤ ꯑꯩꯈꯣꯏꯅ ꯚꯣꯇꯔꯁꯤꯡꯗ ꯃꯃꯥꯡꯗ ꯏꯂꯦꯛꯁꯟꯗ ꯄꯩꯁꯥ ꯂꯧꯈꯤꯕ꯭ꯔꯥ, ꯑꯗꯨꯒ ꯍꯟꯗꯛꯀꯤ ꯏꯂꯦꯛꯁꯟꯁꯤꯗ ꯄꯩꯁꯥ ꯂꯧꯒꯗ꯭ꯔꯥ ꯍꯪꯕꯗ, ꯚꯣꯇꯔꯁꯤꯡꯅ ꯍꯥꯏꯔꯤꯕ ꯑꯁꯤ ꯑꯩꯈꯣꯏꯒꯤ ꯄꯩꯁꯥ ꯂꯧꯈꯤꯗꯦ ꯑꯃꯁꯨꯡ ꯂꯥꯛꯂꯤꯕ ꯕꯥꯏ ꯏꯂꯦꯛꯁꯟ ꯑꯁꯤꯗꯁꯨ ꯄꯩꯁꯥ ꯂꯧꯔꯣꯏ ꯍꯥꯏꯕꯅꯤ꯫ ꯚꯣꯇꯔꯁꯤꯡꯅ ꯑꯁꯦꯡꯕ ꯉꯥꯡꯂꯤꯕ꯭ꯔꯥ? ꯑꯗꯨꯕꯨ ꯑꯩꯈꯣꯏꯒꯤ ꯚꯣꯠꯇꯗꯤ ꯀꯦꯟꯗꯤꯗꯦꯠꯁꯤꯡꯅ ꯄꯩꯁꯥ ꯌꯦꯜꯂꯤ, ꯑꯗꯨꯒ ꯃꯁꯥ ꯃꯁꯥꯒꯤ ꯑꯣꯏꯕ ꯑꯩꯈꯣꯏꯒꯤ ꯚꯣꯇꯔꯁꯤꯡ ꯈꯣꯝꯃꯤ ꯍꯥꯏꯕꯁꯤꯗꯤ ꯃꯌꯥꯝꯅ ꯏꯈꯪ ꯈꯪꯅꯔꯕ ꯑꯩꯈꯣꯏꯒꯤ ꯋꯥꯐꯝ ꯑꯃꯅꯤ꯫ ꯑꯗꯨꯅ ꯍꯌꯦꯡꯁꯨ ꯃꯈꯥ ꯇꯥꯅ ꯑꯩꯈꯣꯏꯒꯤ ꯊꯥꯡꯃꯩꯕꯟ ꯀꯦꯟꯗ꯭ꯔ ꯑꯃꯁꯨꯡ ꯑꯩꯈꯣꯏ ꯊꯣꯡꯖꯨ ꯀꯦꯟꯗ꯭ꯔꯒꯤ ꯚꯣꯇꯔꯁꯤꯡꯅ ꯍꯟꯗꯛꯀꯤ ꯄꯥꯡꯊꯣꯛꯀꯗꯧꯔꯤꯕ ꯕꯥꯏ ꯏꯂꯦꯛꯁꯟ ꯃꯤꯈꯜ ꯑꯁꯤꯗ ꯀꯔꯝꯕ ꯃꯤꯍꯨꯠ ꯑꯩꯈꯣꯏꯒꯤ ꯄꯥꯝꯕꯒꯦ, ꯀꯔꯝ ꯍꯥꯏꯅ, ꯀꯔꯝꯕ ꯃꯑꯣꯡꯗ ꯚꯣꯠ ꯑꯁꯤ ꯑꯩꯈꯣꯏ ꯄꯥꯡꯊꯣꯛꯄ ꯄꯥꯝꯒꯦ ꯍꯥꯏꯕꯗꯨ ꯃꯤꯌꯥꯝꯅ ꯁꯨꯡꯁꯣꯏꯗꯅ ꯄ꯭ꯔꯖꯥꯁꯤꯡꯒꯤ ꯑꯅꯤꯡ ꯑꯄꯥꯝꯕꯁꯤꯡ ꯑꯗꯨ ꯑꯩꯈꯣꯏ ꯎꯍꯟꯕ ꯐꯪꯖꯒꯅꯤ꯫ ꯀꯦꯃꯦꯔꯥ ꯄꯥꯔꯁꯟ ꯌꯥꯏꯐꯕꯒ ꯂꯣꯏꯅꯅ ꯑꯩ ꯔꯃꯥꯅꯟꯗ ꯂꯩꯁꯥꯡꯊꯦꯝ, ꯏꯝꯄꯦꯛ ꯅ꯭ꯌꯨꯁ, ꯊꯥꯡꯃꯩꯕꯟ꯫ ꯔꯃꯥꯅꯟꯗ ꯂꯩꯁꯥꯡꯊꯦꯝꯅ ꯍꯧꯖꯤꯛ ꯄꯤꯕꯤꯔꯤꯕꯗꯨ "Who will be your MLA, know your MLA" ꯍꯥꯏꯕ ꯋꯥꯐꯝꯗꯨꯅꯤ꯫ ꯍꯧꯖꯤꯛ ꯃꯈꯥ ꯇꯥꯕ ꯄꯥꯎꯗ, ꯍꯩꯉꯥꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯍꯩꯉꯥꯡ ꯀꯥꯏꯔꯪ ꯈꯨꯅꯧꯗ ꯑꯥꯏꯟꯅ ꯌꯥꯗꯕ ꯃꯑꯣꯡꯗ ꯔꯤꯖꯥꯔꯚ ꯐꯣꯔꯦꯁ ꯑꯦꯔꯤꯌꯥꯗ ꯌꯨꯝ ꯁꯥꯖꯤꯜꯂꯤꯕ ꯐꯣꯔꯦꯁ ꯗꯤꯄꯥꯔꯠꯃꯦꯟꯠꯁꯤꯡꯅ ꯇꯛꯊꯣꯛꯈ꯭ꯔꯦ꯫ ꯉꯁꯤ ꯑꯌꯨꯛ ꯄꯨꯡ 8 ꯇꯥꯕ ꯑꯗꯨꯋꯥꯏꯗꯒꯤ ꯍꯧꯔꯒ ꯃꯅꯤꯄꯨꯔ ꯒꯚꯔꯟꯃꯦꯟꯠꯀꯤ ꯁꯦꯟꯇ꯭ꯔꯦꯜ ꯐꯣꯔꯦꯁ ꯗꯤꯕꯤꯖꯟꯒꯤ ꯀꯟꯖꯔꯚꯦꯇꯔ, ꯗꯤꯕꯤꯖꯅꯦꯜ ꯐꯣꯔꯦꯁ ꯑꯣꯐꯤꯁꯔ, ꯔꯦꯚꯤꯅ꯭ꯌꯨ ꯗꯤꯄꯥꯔꯠꯃꯦꯟꯠꯀꯤ ꯑꯣꯐꯤꯁꯤꯌꯦꯜꯁꯤꯡ, SDO ꯄꯣꯔꯣꯝꯄꯥꯠ, ꯏꯝꯐꯥꯜ ꯏꯁꯀꯤ ꯃꯀꯣꯛ ꯊꯣꯡꯕ ꯄꯨꯂꯤꯁ ꯑꯣꯐꯤꯁꯤꯌꯦꯜꯁꯤꯡ ꯌꯥꯎꯅ ꯉꯁꯤꯒꯤ ꯏꯚꯤꯛꯁꯟ ꯑꯗꯨꯗ ꯁꯔꯨꯛ ꯌꯥꯗꯨꯅ ꯆꯠꯊꯈꯤꯕꯅꯤ꯫ ꯏꯚꯤꯛꯁꯟ ꯑꯗꯨꯒꯤ ꯁꯔꯨꯛ ꯑꯃ ꯑꯣꯏꯅ ꯍꯩꯉꯥꯡ ꯔꯤꯖꯥꯔꯚ ꯐꯣꯔꯦꯁ ꯑꯦꯔꯤꯌꯥꯗ ꯑꯥꯏꯟꯅ ꯌꯥꯗꯕ ꯃꯑꯣꯡꯗ ꯌꯨꯝ 64 ꯍꯦꯟꯅ JCB ꯁꯤꯖꯤꯟꯅꯗꯨꯅ ꯁꯤꯗꯣꯛꯈꯤ꯫ ꯄꯨꯂꯤꯁ ꯄꯥꯔꯁꯣꯅꯦꯜ ꯀꯌꯥꯒ ꯂꯣꯏꯅꯅ ꯌꯨꯝꯁꯤꯡ ꯇꯛꯊꯣꯛꯄ ꯑꯗꯨꯗ ꯄꯦꯟꯗ꯭ꯔꯕ ꯈꯨꯟꯖꯥꯁꯤꯡꯒ ꯉꯥꯏꯍꯥꯛ ꯅꯤꯡꯉꯥꯏ ꯁꯪꯗꯥꯅꯕ ꯊꯣꯛꯈꯤ꯫ ꯑꯗꯨꯕꯨ ꯑꯍꯦꯟꯕ ꯁꯦꯀ꯭ꯌꯨꯔꯤꯇꯤ ꯄꯥꯔꯁꯣꯅꯦꯜꯁꯤꯡꯅ ꯃꯤꯌꯥꯝꯒꯤ ꯏꯔꯥꯡ ꯑꯗꯨ ꯃꯄꯨꯡ ꯐꯥꯅ ꯀꯟꯇ꯭ꯔꯣꯜ ꯇꯧꯈꯤ꯫ ꯐꯣꯔꯦꯁ ꯗꯤꯄꯥꯔꯠꯃꯦꯟꯠꯅ ꯃꯔꯨꯑꯣꯏꯅ ꯉꯁꯤꯒꯤ ꯌꯨꯝ ꯀꯌꯥ ꯑꯃ ꯁꯤꯗꯣꯛꯂꯤꯕ ꯑꯁꯤ ꯃꯔꯨꯑꯣꯏꯅ ꯃꯅꯤꯄꯨꯔ ꯁ꯭ꯇꯦꯠ ꯑꯦꯁꯦꯝꯕ꯭ꯂꯤꯅ ꯂꯧꯈꯤꯕ ꯋꯥꯔꯦꯞ ꯍꯩꯉꯥꯡ ꯐꯣꯔꯦꯁ ꯔꯤꯖꯥꯔꯚ ꯑꯦꯔꯤꯌꯥꯗ ꯏꯟꯀ꯭ꯔꯣꯁ ꯇꯧꯔꯤꯕꯁꯤꯡ ꯇꯛꯊꯣꯛꯄ ꯍꯥꯏꯅ ꯌꯥꯅꯈꯤꯕ ꯑꯗꯨꯒꯤ ꯃꯇꯨꯡ ꯏꯟꯅ ꯆꯠꯊꯕꯅꯤ ꯍꯥꯏꯅ divisional forest officer central division L ꯖꯣꯏꯀꯨꯃꯥꯔꯅ impact ꯅ꯭ꯌꯨꯁꯇ ꯐꯣꯡꯗꯣꯔꯛꯈꯤ꯫ ꯍꯩꯉꯥꯡ ꯔꯤꯖꯥꯔꯚ ꯐꯣꯔꯦꯁꯇ ꯂꯩꯔꯤꯕ ꯏꯟꯀ꯭ꯔꯣꯁꯃꯦꯟ ꯃꯌꯥꯝꯁꯦ ꯏꯚꯤꯛꯁꯟꯒꯤ ꯗ꯭ꯔꯥꯏꯚꯅꯤ꯫ Indian Forest Act, Forest Conservation Actꯅꯁꯨ ꯌꯥꯗꯦ꯫ ꯑꯗꯨꯒꯤ ꯃꯊꯛꯇ ꯑꯩꯈꯣꯏꯒꯤ 2014ꯗ ꯀꯣ, ꯑꯩꯈꯣꯏꯒꯤ ꯑꯦꯁꯦꯝꯕ꯭ꯂꯤꯅ ꯃꯁꯤꯗ ꯋꯥꯔꯤꯕꯔ ꯑꯩꯈꯣꯏꯒꯤ ꯍꯩꯉꯥꯡꯗ ꯂꯩꯕ ꯏꯟꯀ꯭ꯔꯣꯆꯔ ꯃꯌꯥꯝꯁꯦ ꯂꯣꯏ ꯏꯚꯤꯛ ꯇꯧꯑꯣꯅ ꯑꯗꯨꯝꯕ ꯗꯤꯔꯦꯛꯇꯤꯚ ꯑꯃ ꯄꯤꯈꯤꯕ ꯑꯗꯨꯒꯤ ꯃꯈꯥꯗꯅꯤ꯫ ꯑꯗꯩ ꯍꯧꯖꯤꯛ ꯇꯧꯔꯤꯁꯦ ꯐꯣꯔꯦꯁ ꯑꯗꯒꯤ ꯄꯨꯂꯤꯁ ꯗꯤꯄꯥꯔꯠꯃꯦꯟ ꯌꯥꯎꯕꯤꯔꯦ, ꯑꯗꯩ ꯔꯦꯚꯤꯅ꯭ꯌꯨ ꯗꯤꯄꯥꯔꯠꯃꯦꯟ ꯌꯥꯎꯔꯒ ꯄꯨꯟꯅ ꯆꯠꯊꯕ ꯗ꯭ꯔꯥꯏꯚꯅꯤ꯫ ꯑꯣꯜ ꯑꯦꯁꯦꯝꯕ꯭ꯂꯤ ꯔꯣꯗꯇ ꯂꯩꯔꯝꯕ ꯇꯣꯝꯕꯤꯁꯅꯥ ꯍꯥꯏ ꯁ꯭ꯀꯨꯜꯒꯤ ꯃꯐꯝ ꯑꯁꯤꯗ ꯀꯩꯊꯦꯜ ꯁꯥꯕꯒꯤ ꯃꯍꯨꯠꯇ ꯀꯣꯡꯒ꯭ꯔꯦꯁ ꯚꯕꯟꯗ ꯑꯣꯏꯅ ꯀꯩꯊꯦꯜ ꯁꯥꯕꯤꯌꯨ ꯍꯥꯏꯅ ꯇꯣꯝꯕꯤꯁꯅꯥ ꯍꯥꯏ ꯁ꯭ꯀꯨꯜ ꯃꯦꯅꯦꯖꯤꯡ ꯀꯃꯤꯇꯤꯒꯤ ꯁꯦꯀ꯭ꯔꯦꯇꯔꯤ ꯄꯤ.ꯑꯩꯆ. ꯏꯕꯣꯝꯆꯥ ꯁꯔꯃꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯄꯤ.ꯑꯩꯆ. ꯏꯕꯣꯝꯆꯥ ꯁꯔꯃꯅ ꯐꯣꯡꯗꯣꯛꯈꯤꯕꯅꯤ꯫ ꯃꯥꯅ ꯃꯈꯥ ꯇꯥꯔꯗꯨꯅ 1932ꯗ ꯂꯤꯡꯈꯠꯈꯤꯕ ꯁ꯭ꯀꯨꯜ ꯑꯁꯤ ꯒꯚꯔꯟꯃꯦꯟꯠꯅ 1972 70ꯗ ꯂꯧꯁꯤꯟꯈꯤ꯫ 2004ꯗ ꯒꯣꯔꯃꯦꯟꯠꯀꯤ ꯑꯣꯔꯗꯔ ꯑꯃꯅ ꯇꯣꯝꯕꯤꯁꯅꯥ ꯍꯥꯏ ꯁ꯭ꯀꯨꯜ ꯑꯁꯤ ꯈꯣꯌꯥꯊꯣꯡ ꯍꯥꯏ ꯁ꯭ꯀꯨꯜꯒ ꯄꯨꯟꯁꯤꯟꯅꯅꯕ ꯑꯣꯔꯗꯔ ꯑꯃ ꯊꯣꯛꯈꯤ꯫ ꯃꯅꯤꯄꯨꯔꯒꯤ ꯈ꯭ꯋꯥꯏꯗꯒꯤ ꯂꯤꯔꯤꯕ ꯁ꯭ꯀꯨꯜꯁꯤꯡꯒꯤ ꯃꯅꯨꯡꯗ ꯑꯃ ꯑꯣꯏꯔꯤꯕ ꯁ꯭ꯀꯨꯜ ꯑꯁꯤꯕꯨ 2014ꯗ ꯊꯨꯒꯥꯏꯈꯤ꯫ ꯒꯣꯔꯃꯦꯟꯠꯀꯤ ꯊꯧꯑꯣꯡ ꯑꯁꯤꯕꯨ ꯁꯤꯡꯅꯗꯨꯅ ꯀꯣꯔꯠꯇ ꯋꯥꯀꯠꯈꯤ꯫ ꯍꯧꯖꯤꯛ ꯃꯐꯝ ꯑꯁꯤꯗ ꯁꯦꯝꯒꯠ ꯁꯥꯒꯠꯄꯒꯤ ꯊꯕꯛ ꯇꯧꯗꯅꯕ ꯍꯥꯏ ꯀꯣꯔꯠꯅ ꯑꯣꯔꯗꯔ ꯑꯃ ꯊꯣꯛꯄ ꯂꯩꯈ꯭ꯔꯕꯅꯤ꯫ ꯁ꯭ꯀꯨꯜ ꯑꯁꯤꯒꯤ ꯀꯃꯤꯇꯤꯅ ꯂꯝꯒꯤ ꯇꯦꯛꯁ ꯂꯦꯞꯇꯅ ꯊꯤꯔꯤ꯫ ꯃꯐꯝ ꯑꯁꯤ ꯁ꯭ꯀꯨꯜꯒꯤ ꯃꯐꯝꯅꯤ, ꯑꯗꯨꯅ ꯁ꯭ꯀꯨꯜ ꯑꯣꯏꯅ ꯑꯗꯨꯝ ꯊꯝꯕꯤꯌꯨ ꯍꯥꯏꯅ ꯇꯛꯁꯤꯟꯈꯤ꯫ ꯁꯔꯀꯥꯔꯅ ꯅꯣꯏꯗ ꯁ꯭ꯀꯨꯜ ꯁꯥꯅꯅꯕꯒꯤꯗꯃꯛꯇ ꯁ꯭ꯀꯨꯜ ꯆꯂꯥꯏꯅꯕ ꯁꯤꯟꯅꯈꯤꯕꯅꯤ, ꯃꯥꯔꯀꯦꯠ ꯁꯥꯅꯅꯕ ꯅꯠꯇꯦ꯫ ꯀꯔꯤꯒꯨꯝꯕ ꯃꯈꯜꯒꯤ ꯑꯦꯟꯀ꯭ꯔꯣꯆꯃꯦꯟ ꯑꯃꯠꯇ ꯑꯩꯈꯣꯏ ꯃꯁꯤꯗ ꯇꯧꯕ ꯌꯥꯔꯣꯏ ꯍꯥꯏꯕꯅꯆꯤꯡꯕ ꯃꯌꯥꯝ ꯍꯥꯏꯖꯈꯤꯕ ꯑꯗꯨꯒꯤ ꯚꯥꯏꯑꯣꯂꯦꯁꯟ ꯇꯧꯔꯤꯕ ꯑꯁꯦ ꯃꯁꯤ ꯇꯣꯛꯄꯤꯌꯨ꯫ ꯑꯗꯨꯒ ꯏꯃꯥ ꯏꯕꯦꯟꯁꯤꯡꯒꯤ ꯈꯟꯅ ꯁꯥꯗ ꯌꯥꯗꯦ ꯍꯥꯏꯔꯒꯅ ꯀꯪꯒ꯭ꯔꯦꯁ ꯚꯕꯟꯒꯤꯁꯤ ꯌꯥꯝ ꯆꯥꯎꯅ ꯖꯒꯥ ꯂꯩꯔꯤ꯫ ꯌꯥꯔꯒꯗꯤ ꯀꯪꯒ꯭ꯔꯦꯁ ꯚꯕꯟ ꯍꯣꯡꯗꯣꯛꯄꯤꯈ꯭ꯔꯒ ꯏꯃꯥ ꯏꯕꯦꯟꯁꯤꯡꯒꯤ ꯅꯤꯡꯕ ꯊꯨꯡꯅꯅꯕ ꯃꯥꯔꯀꯦꯠ ꯁꯥꯕꯤꯔꯕꯁꯨ ꯌꯥꯏ꯫ ꯑꯦꯁ ꯁꯅꯥꯇꯣꯝꯕ ꯁꯔꯃꯕꯨ ꯑꯟꯗ꯭ꯔꯣ ꯒꯣꯔꯃꯦꯟ ꯍꯥꯏ ꯁ꯭ꯀꯨꯜꯒꯤ ꯍꯦꯗꯃꯥꯁꯇꯔ ꯑꯣꯏꯅ ꯃꯅꯤꯄꯨꯔꯒꯤ ꯏꯗꯨꯀꯦꯁꯟ ꯑꯦꯁꯅ ꯑꯣꯔꯗꯔ ꯊꯣꯔꯛꯂꯤꯕ ꯑꯁꯤ ꯌꯥꯅꯤꯡꯗꯦ ꯍꯥꯏꯅ ꯁ꯭ꯀꯨꯜ ꯑꯁꯤꯒꯤ ꯃꯦꯅꯦꯖꯃꯦꯟꯠ ꯀꯃꯤꯇꯤꯅ ꯐꯣꯡꯗꯣꯔꯛꯂꯤ꯫ ꯉꯁꯤ ꯄꯥꯎꯃꯤꯁꯤꯡꯒ ꯎꯅꯕ ꯑꯃꯗ ꯀꯃꯤꯇꯤ ꯑꯁꯤꯒꯤ ꯖꯦꯅꯔꯦꯜ ꯁꯦꯀ꯭ꯔꯦꯇꯔꯤ ꯌꯨꯝꯈꯥꯏꯕꯝ ꯇꯣꯝꯕꯅ ꯁꯅꯥꯇꯣꯝꯕ ꯍꯥꯏꯔꯤꯕ ꯑꯣꯖꯥ ꯑꯁꯤ ꯑꯥꯖꯥꯗ ꯍꯥꯏ ꯁ꯭ꯀꯨꯜꯒꯤ ꯅꯥꯁꯦꯛ ꯍꯥꯌꯔ ꯁꯦꯀꯦꯟꯗꯔꯤ ꯑꯣꯟꯗ꯭ꯔꯤꯉꯩ ꯃꯇꯝꯗ ꯁ꯭ꯀꯨꯜ ꯑꯁꯤꯒꯤ ꯍꯦꯗꯃꯥꯁꯇꯔ ꯑꯣꯏꯔꯝꯕꯅꯤ꯫ ꯃꯍꯥꯛꯀꯤ ꯃꯇꯝꯗ ꯑꯥꯖꯥꯗ ꯍꯥꯏ ꯁ꯭ꯀꯨꯜ ꯑꯁꯤ ꯄꯨꯡꯃꯨꯠ ꯃꯨꯊꯠꯂꯝꯕꯒꯨꯝꯕꯅꯤ꯫ ꯁ꯭ꯀꯨꯜ ꯃꯦꯅꯦꯖꯃꯦꯟꯠ ꯀꯃꯤꯇꯤꯅ ꯂꯣꯀꯦꯜ MLAꯒ ꯂꯣꯏꯅꯅ ꯃꯨꯊꯠꯂꯨꯔꯕ ꯁ꯭ꯀꯨꯜ ꯑꯁꯤꯕꯨ ꯁꯦꯝꯒꯠꯇꯨꯅ ꯉꯁꯤꯗꯤ ꯃꯍꯩꯔꯣꯏ 450ꯔꯣꯝ ꯃꯍꯩ ꯇꯝꯂꯛꯄ ꯃꯇꯝ ꯑꯁꯤꯗ ꯍꯦꯗꯃꯥꯁꯇꯔ ꯏꯟꯆꯥꯔꯖ ꯑꯣꯏꯅ ꯂꯩꯔꯤꯕ ꯇꯦꯖ ꯁꯨꯚꯥꯁ ꯆꯟꯗ꯭ꯔꯕꯨ ꯁꯤꯟꯗꯣꯛꯀꯅꯤ ꯍꯥꯏꯕꯁꯤ ꯌꯥꯔꯣꯏ꯫ ꯃꯅꯤꯄꯨꯔ ꯒꯣꯔꯃꯦꯟꯠꯀꯤ ꯑꯣꯔꯗꯔ ꯑꯁꯤ ꯑꯊꯨꯕ ꯃꯇꯝꯗ ꯀꯛꯊꯠꯇꯨꯅ ꯍꯧꯖꯤꯛ ꯍꯦꯗꯃꯥꯁꯇꯔ ꯑꯣꯏꯔꯤꯕ ꯑꯁꯤꯕꯨ ꯑꯁꯦꯡꯕ ꯍꯦꯗꯃꯥꯁꯇꯔ ꯑꯣꯏꯅ ꯑꯣꯔꯗꯔ ꯊꯣꯛꯄꯤꯌꯨ, ꯅꯠꯇ꯭ꯔꯕꯗꯤ ꯃꯍꯩꯔꯣꯏ ꯑꯃꯁꯨꯡ ꯀꯃꯤꯇꯤꯅ ꯑꯀꯟꯕ ꯈꯣꯡꯖꯪ ꯀꯌꯥ ꯆꯪꯁꯤꯜꯂꯒꯅꯤ ꯍꯥꯏꯈꯤ꯫ ꯑꯩꯈꯣꯏꯒꯤ ꯑꯟꯗ꯭ꯔꯣ ꯍꯥꯏ ꯁ꯭ꯀꯨꯜꯁꯤ ꯑꯗꯨꯛꯀꯤ ꯃꯇꯤꯛ ꯁꯣꯠꯊꯅ ꯃꯨꯠꯂꯨꯔꯕꯅꯤ꯫ ꯁꯦꯅꯤꯌꯔ ꯃꯣꯁ ꯇꯤꯆꯔꯁꯤꯅ ꯃꯥꯒꯤ ꯍꯦꯗꯃꯥꯁꯇꯔꯗꯨꯒ ꯌꯥꯝ ꯊꯋꯥꯏ ꯌꯥꯎꯅ ꯑꯃꯁꯨꯡ ꯑꯩꯈꯣꯏꯒꯤ ꯂꯣꯀꯦꯜꯒꯤ MLAꯅꯁꯨ ꯁꯄꯣꯔꯠ ꯇꯧꯕꯤꯔꯒ ꯁ꯭ꯀꯨꯜꯁꯤ ꯃꯃꯥꯡꯒꯤ ꯆꯍꯤꯗꯒꯤ ꯍꯦꯟꯒꯠꯂꯛꯇꯨꯅ ꯍꯥꯟꯅ ꯁꯥꯇ꯭ꯔ 30-40ꯗ ꯂꯩꯔꯝꯕꯗꯒꯤ ꯍꯧꯖꯤꯛ ꯁꯥꯇ꯭ꯔ 450 ꯍꯦꯟꯅ ꯂꯩꯔꯛꯂꯕ ꯃꯄꯨꯡ ꯐꯥꯔꯀꯥꯟꯁꯤꯗ ꯁ꯭ꯀꯨꯜ ꯑꯃꯕꯨ ꯄꯨꯡꯃꯨꯠ ꯃꯨꯠꯍꯜꯂꯒ ꯍꯦꯗꯃꯥꯁꯇꯔ ꯏꯟꯆꯥꯔꯖꯅꯦꯅ ꯊꯥꯔꯛꯄꯁꯤ ꯁꯥꯇ꯭ꯔꯁꯤꯡꯁꯨ ꯄꯥꯝꯗ꯭ꯔꯦ, ꯀꯃꯤꯇꯤꯒꯤ ꯁꯥꯏꯠꯇꯩꯁꯨ ꯄꯥꯝꯗ꯭ꯔꯦ꯫ ꯁꯥꯇ꯭ꯔꯁꯤꯡꯅ ꯈꯔ ꯈꯣꯡꯖꯪ ꯆꯪꯉꯛꯑꯅꯤ꯫ ꯍꯥꯏ ꯁꯦꯀ꯭ꯌꯨꯔꯤꯇꯤ ꯖꯣꯟ ꯑꯣꯏꯔꯤꯕ ꯏꯝꯐꯥꯜ ꯁꯤꯇꯤꯒꯤ ꯃꯌꯣꯟꯗ ꯕꯖꯥꯔꯗ ꯗ꯭ꯌꯨꯇꯤ ꯇꯥꯔꯤꯕ ꯃꯅꯤꯄꯨꯔ ꯄꯨꯂꯤꯁꯀꯤ ꯀꯃꯥꯟꯗꯣꯁꯤꯡꯅ ꯕꯖꯥꯔꯗ ꯄꯣꯠ ꯂꯩꯕ ꯂꯥꯛꯆꯕ MD ꯑꯇꯥꯎꯔ ꯔꯍꯃꯟꯗꯒꯤ ꯂꯨꯄꯥ ꯂꯥꯈ 6 ꯂꯨꯠ ꯇꯧꯈꯤꯕ ꯑꯃꯁꯨꯡ ꯇꯝꯊꯤꯅ ꯐꯨꯔꯝꯕꯒꯤ ꯃꯇꯨꯡ ꯃꯟꯇ꯭ꯔꯤ ꯄꯨꯈ꯭ꯔꯤꯒꯤ ꯃꯐꯝ ꯑꯃꯗ ꯍꯨꯟꯗꯣꯛꯂꯝꯕꯕꯨ ꯃꯅꯤꯄꯨꯔ ꯄꯤꯄꯜꯁ ꯄꯥꯔꯇꯤ, MPPꯅ ꯌꯥꯝꯅ ꯀꯟꯅ ꯌꯥꯅꯤꯡꯗꯕ ꯃꯑꯣꯡꯗ ꯄꯦꯟꯗꯕ ꯐꯣꯡꯗꯣꯔꯛꯂꯤ꯫ ꯂꯣꯏꯅꯅ ꯏꯝꯐꯥꯜ ꯁꯤꯇꯤ ꯃꯅꯨꯡꯗ ꯂꯩꯔꯤꯕ ꯑꯃꯁꯨꯡ ꯈꯤꯜꯂꯤꯕ CCTVꯁꯤꯡ ꯌꯥꯗꯅ ꯂꯩꯔꯤꯕ ꯑꯁꯤ ꯄꯨꯂꯤꯁꯁꯤꯡꯅ ꯄꯩꯁꯥ ꯈꯥꯏꯕ ꯑꯃꯁꯨꯡ ꯃꯨꯟꯕꯗ ꯎꯗꯅꯕ꯭ꯔꯥ ꯍꯥꯏꯅ ꯋꯥꯍꯪ ꯇꯧꯔꯛꯂꯤ꯫ ꯆꯍꯤ ꯀꯌꯥꯗꯒꯤ ꯂꯤꯁꯥꯡ ꯁꯤꯠꯅ ꯆꯠꯊꯗꯨꯅ ꯂꯥꯛꯄ ꯂꯣꯛꯇꯥꯛ ꯗꯦꯒꯤ ꯊꯧꯔꯝ ꯍꯟꯗꯛ ꯆꯍꯤꯒꯤ ꯑꯣꯏꯅꯁꯨ ꯊꯥ ꯑꯁꯤꯒꯤ 27ꯇ ꯊꯥꯡꯒꯒꯤ ꯂꯣꯛꯇꯥꯛ ꯂꯥꯏꯔꯦꯝꯕꯤ ꯂꯝꯄꯥꯛꯇ ꯄꯥꯡꯊꯣꯛꯂꯒꯅꯤ ꯍꯥꯏꯅ ꯊꯥꯡꯒ ꯑꯦꯁꯦꯝꯕ꯭ꯂꯤ ꯀꯣꯟꯁꯇꯤꯇꯨꯌꯦꯟꯁꯤꯒꯤ MLA T ꯃꯪꯒꯤ ꯕꯥꯕꯨꯅ ꯐꯣꯡꯗꯣꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯇꯤ ꯃꯪꯒꯤ ꯕꯥꯕꯨꯅ ꯃꯈꯥ ꯇꯥꯔꯗꯨꯅ ꯂꯣꯛꯇꯥꯛ ꯄꯥꯠ ꯑꯁꯤꯅ ꯁ꯭ꯇꯦꯠ ꯑꯁꯤꯒꯤ ꯃꯤꯌꯥꯝꯗ ꯀꯥꯟꯅꯕ ꯄꯤꯔꯤꯕꯁꯤꯡ ꯑꯁꯤ ꯌꯦꯡꯂꯒ ꯊꯧꯔꯝ ꯑꯁꯤ ꯄꯥꯡꯊꯣꯛꯀꯗꯕꯅꯤ ꯍꯥꯏꯈꯤ꯫ ꯑꯩꯈꯣꯏꯅ ꯆꯍꯤ ꯈꯨꯗꯤꯡꯒꯤ ꯂꯣꯛꯇꯥꯛꯄꯨ ꯄꯨꯖꯥ ꯇꯧꯖꯔꯛꯄ, ꯂꯣꯛꯇꯥꯛ ꯗꯦ ꯍꯥꯏꯅ ꯑꯩꯈꯣꯏꯅ ꯇꯧꯖꯔꯛꯄꯒꯤ ꯃꯔꯝꯗꯤ, ꯈ꯭ꯋꯥꯏꯗꯒꯤ ꯃꯔꯨꯑꯣꯏꯕ ꯄꯥꯟꯗꯝꯗꯤ ꯀꯔꯤꯅꯣ ꯍꯥꯏꯕꯗ, ꯍꯤꯡꯅꯅꯕꯒꯤ ꯂꯝꯕꯤꯗꯁꯨ ꯂꯣꯛꯇꯥꯛꯅ ꯄꯤꯔꯤ, ꯂꯝ ꯀꯣꯏꯕ ꯃꯌꯥꯝꯁꯤꯡꯒꯤ ꯊꯨꯡꯐꯝꯁꯨ ꯂꯣꯛꯇꯥꯛꯁꯤ ꯑꯣꯏꯔꯤ, ꯑꯗꯒꯤ ꯑꯦꯟꯚꯥꯏꯔꯟꯃꯦꯟꯗꯁꯨ ꯂꯣꯛꯇꯥꯛꯀꯤ ꯑꯆꯧꯕ, ꯀꯔꯤ ꯍꯥꯏꯅꯤ, ꯄ꯭ꯔꯀꯤꯇꯤꯁꯤꯗꯗꯤ, ꯑꯦꯟꯚꯥꯏꯔꯟꯃꯦꯟꯁꯤꯗꯗꯤ ꯃꯥꯒꯤ ꯑꯆꯧꯕ ꯑꯗꯨꯒꯨꯝꯕ ꯊꯧꯗꯥꯡ ꯑꯃꯁꯨ ꯆꯥꯎꯅ ꯂꯩꯔꯤ꯫ ꯁꯉꯥꯏ ꯐꯦꯁꯇꯤꯚꯦꯜ ꯂꯥꯛꯄꯒ ꯏꯔꯣꯏꯅꯅ ꯀꯨꯝꯍꯩ ꯌꯦꯡꯕ ꯂꯥꯛꯂꯤꯕ ꯃꯤꯌꯥꯝꯒꯤ ꯈꯨꯗꯣꯡ ꯆꯥꯅꯅꯕ ꯅꯤꯡꯊꯦꯝ ꯄꯨꯈ꯭ꯔꯤ ꯃꯄꯥꯜꯒꯤ ꯑꯀꯣꯏꯕ ꯂꯝꯕꯤ, ꯑꯟꯗ꯭ꯔꯣ ꯄꯥꯔꯀꯤꯡ ꯑꯃꯁꯨꯡ ꯑꯉꯣꯝ ꯂꯩꯀꯥꯏꯒꯤ ꯂꯝꯕꯤꯁꯤꯡ ꯑꯁꯤ ꯁꯦꯝꯖꯤꯟꯕꯤꯌꯨ ꯍꯥꯏꯅ ꯋꯥꯡꯈꯩ ꯑꯃꯁꯨꯡ ꯌꯥꯏꯁ꯭ꯀꯨꯜ ꯀꯦꯟꯗ꯭ꯔꯒꯤ MLAꯁꯤꯡꯗ ꯂꯤꯒ ꯑꯣꯐ KLO ꯄꯦꯇ꯭ꯔꯤꯌꯣꯠꯁ ꯅꯤꯡꯊꯦꯝ ꯄꯨꯈ꯭ꯔꯤ ꯃꯄꯥꯜꯅ ꯊꯥꯗꯣꯔꯛꯄ ꯆꯦꯔꯣꯜ ꯑꯃꯅ ꯄꯨꯛꯅꯤꯡ ꯆꯤꯡꯁꯤꯜꯂꯛꯂꯤ꯫ ꯑꯦꯁꯤꯁꯇꯦꯟꯠ ꯄ꯭ꯔꯣꯐꯦꯁꯔꯒꯤ ꯐꯝꯒꯤꯗꯃꯛ ꯀꯦꯟꯗꯤꯗꯦꯠ ꯑꯣꯏꯕ ꯌꯥꯔꯣꯏ ꯍꯥꯏꯗꯨꯅ ꯃꯅꯤꯄꯨꯔ ꯄꯕ꯭ꯂꯤꯛ ꯁꯔꯚꯤꯁ ꯀꯃꯤꯁꯟ, MPSCꯅ ꯔꯤꯖꯦꯛ ꯇꯧꯈꯤꯕꯗꯒꯤ ꯐꯤꯔꯦꯞ ꯑꯗꯨ ꯍꯟꯗꯣꯛꯄꯤꯌꯨ ꯍꯥꯏꯅ ꯔꯤꯖꯦꯛ ꯇꯧꯈ꯭ꯔꯕ ꯀꯦꯟꯗꯤꯗꯦꯠꯁꯤꯡꯅ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯇ ꯉꯁꯤ ꯄꯥꯎꯃꯤꯁꯤꯡꯒ ꯎꯅꯕ ꯑꯃꯗ ꯀꯦꯟꯗꯤꯗꯦꯆꯔ ꯀꯛꯄꯤꯈ꯭ꯔꯕ N ꯅꯣꯃꯤꯇꯥꯅ ꯐꯣꯡꯗꯣꯔꯛꯄꯗ, ꯃꯅꯤꯄꯨꯔ ꯒꯚꯔꯟꯃꯦꯟꯠꯀꯤ ꯇꯣꯉꯥꯟ ꯇꯣꯉꯥꯟꯕ ꯀꯣꯂꯦꯖ 28ꯗ ꯑꯦꯁꯤꯁꯇꯦꯟꯠ ꯄ꯭ꯔꯣꯐꯦꯁꯔ ꯂꯧꯅꯕꯒꯤꯗꯃꯛ MPSCꯅ ꯃꯃꯥꯡ ꯆꯍꯤꯒꯤ ꯅꯕꯦꯝꯕꯔ 15ꯗ ꯗꯥꯏꯔꯦꯛ ꯔꯤꯀ꯭ꯔꯨꯠꯃꯦꯟꯠꯀꯤ ꯅꯣꯇꯤꯁ ꯊꯣꯛꯂꯛꯈꯤꯕꯅꯤ꯫ ꯑꯦꯗꯨꯀꯦꯁꯟꯗ ꯑꯦꯁꯤꯁꯇꯦꯟꯠ ꯄ꯭ꯔꯣꯐꯦꯁꯔ ꯑꯣꯏꯅꯅꯕꯒꯤꯗꯃꯛ M.Ed ꯂꯣꯏꯔꯕ ꯃꯈꯣꯏ 35ꯅꯁꯨ ꯑꯦꯄ꯭ꯂꯥꯏ ꯇꯧꯈꯤꯕꯅꯤ꯫ ꯑꯗꯨꯕꯨ MPSCꯅ M.Ed ꯑꯁꯤ MA ꯑꯦꯖꯨꯀꯦꯁꯟꯒ ꯃꯥꯟꯅꯗꯦ ꯍꯥꯏꯗꯨꯅ ꯃꯈꯣꯏ 35ꯕꯨ ꯔꯤꯖꯦꯛ ꯇꯧꯔꯛꯈꯤꯕꯅꯤ꯫ ꯑꯗꯨꯕꯨ MPSCꯅ ꯅꯣꯇꯤꯐꯤꯀꯦꯁꯟ ꯊꯣꯛꯄ ꯃꯇꯝꯗ ꯃꯥꯁꯇꯔꯁ ꯗꯤꯒ꯭ꯔꯤꯗ ꯆꯥꯗ 55 ꯐꯪꯂꯛꯄ ꯅꯦꯠ ꯅꯠꯇ꯭ꯔꯒ ꯁ꯭ꯂꯦꯠ ꯀ꯭ꯋꯥꯂꯤꯐꯥꯏꯗ ꯑꯣꯏꯔꯕ ꯀꯦꯟꯗꯤꯗꯦꯠ ꯑꯣꯏꯒꯗꯕꯅꯤ ꯍꯥꯏꯈꯤ꯫ MA education ꯑꯣꯏꯒꯗꯕꯅꯤ ꯍꯥꯏꯅ ꯏꯔꯛꯈꯤꯕ ꯂꯩꯇꯦ ꯍꯥꯏꯅ ꯅꯣꯃꯤꯇꯥꯅ ꯐꯣꯡꯗꯣꯛꯈꯤ꯫ ꯃꯍꯥꯛꯅ ꯃꯈꯥ ꯇꯥꯔꯗꯨꯅ ꯌꯨꯅꯤꯚꯔꯁꯤꯇꯤ ꯒ꯭ꯔꯥꯟꯠ ꯀꯃꯤꯁꯟ ꯑꯃꯁꯨꯡ NCTEꯅ M.Ed ꯑꯃꯁꯨꯡ MA ꯑꯦꯖꯨꯀꯦꯁꯟꯕꯨ ꯆꯞ ꯃꯥꯟꯅꯅ ꯂꯧꯔꯤꯕꯅꯤ ꯍꯥꯏꯈꯤ꯫ ꯌꯦꯜꯍꯧꯃꯤ ꯀꯟꯅꯅꯕ ꯑꯦꯁꯦꯝꯕ꯭ꯂꯤꯗ ꯄꯥꯁ ꯇꯧꯈꯤꯕ ꯕꯤꯜ ꯑꯍꯨꯝ ꯑꯗꯨ ꯏꯝꯄ꯭ꯂꯤꯃꯦꯟꯠ ꯇꯧꯅꯅꯕ ꯃꯅꯤꯄꯨꯔꯒꯤ ꯄꯣꯂꯤꯇꯤꯀꯦꯜ ꯄꯥꯔꯇꯤ ꯄꯨꯝꯅꯃꯛ ꯄꯨꯟꯁꯤꯟꯗꯨꯅ ꯏꯟꯗꯤꯌꯥꯒꯤ ꯄ꯭ꯔꯁꯤꯗꯦꯟꯠꯇ ꯇꯛꯁꯤꯟꯕ ꯃꯊꯧ ꯇꯥꯔꯦ ꯍꯥꯏꯅ JCLPSꯀꯤ ꯀꯟꯚꯦꯅꯔ ꯏꯟꯆꯥꯔꯖ ꯈꯣꯝꯗ꯭ꯔꯥꯝ ꯔꯇꯟꯅ ꯐꯣꯡꯗꯣꯛꯈ꯭ꯔꯦ꯫ ꯋꯥꯐꯝ ꯑꯁꯤ ꯉꯁꯤ ꯄꯥꯡꯊꯣꯛꯈꯤꯕ ꯍꯨꯌꯦꯟ ꯂꯥꯂꯣꯡ ꯁꯤꯟꯇꯝ ꯁꯪꯂꯦꯟ ꯁꯖꯥꯜ ꯑꯦꯀꯥꯗꯃꯤ ꯇꯣꯞ ꯈꯣꯡꯅꯥꯡꯃꯈꯣꯡ ꯕ꯭ꯔꯥꯟꯆꯀꯤ 18ꯂꯛꯁꯨꯕ ꯔꯥꯏꯖꯤꯡ ꯗꯦꯒꯤ ꯊꯧꯔꯝꯒ ꯃꯔꯤ ꯂꯩꯅꯅ ꯐꯣꯡꯗꯣꯛꯈꯤꯕꯅꯤ꯫ ꯊꯧꯔꯝ ꯑꯗꯨꯗ ꯑꯈꯟꯅꯕ ꯃꯤꯊꯨꯡꯂꯣꯟ ꯑꯣꯏꯅ ꯁꯔꯨꯛ ꯌꯥꯈꯤꯕ ꯈꯣꯝꯗ꯭ꯔꯥꯝ ꯔꯇꯟꯅ ꯃꯈꯥ ꯇꯥꯅ ꯍꯥꯏꯈꯤꯕꯗ, ꯌꯦꯜꯍꯧꯃꯤ ꯀꯟꯅꯅꯕ ꯕꯤꯜ ꯑꯍꯨꯝ ꯄꯥꯁ ꯇꯧꯈ꯭ꯔꯕꯁꯨ ꯕꯤꯜꯁꯤꯡ ꯑꯁꯤꯒꯤ ꯃꯔꯥꯏꯕꯛ ꯇꯝꯕ ꯉꯝꯗ꯭ꯔꯤꯕꯅ ꯃꯤꯌꯥꯝꯅ ꯇꯨꯃꯤꯟꯅ ꯂꯩꯊꯣꯛꯄ ꯆꯨꯝꯂꯣꯏ꯫ JCLPSꯅꯁꯨ ꯄꯥꯁ ꯇꯧꯈ꯭ꯔꯕ ꯕꯤꯜ ꯑꯍꯨꯝ ꯑꯁꯤ ꯏꯝꯄ꯭ꯂꯤꯃꯦꯟꯠ ꯇꯧꯅꯅꯕ ꯍꯣꯠꯅꯕꯗ ꯑꯉꯝꯕ ꯊꯧꯗꯥꯡ ꯂꯧꯒꯅꯤ꯫ ꯂꯣꯏꯅꯅ ꯀꯔꯤꯒꯨꯝꯕ ꯃꯊꯧ ꯇꯥꯔꯕꯗꯤ ꯗꯦꯜꯂꯤꯗ ꯆꯠꯇꯨꯅ ꯏꯟꯗꯤꯌꯥꯒꯤ ꯄ꯭ꯔꯁꯤꯗꯦꯟꯠꯀ ꯎꯅꯔꯒ ꯋꯥꯔꯤ ꯁꯥꯒꯅꯤ ꯍꯥꯏꯈꯤ꯫ ꯄꯣꯂꯤꯇꯤꯀꯦꯜ ꯄꯥꯔꯇꯤ ꯂꯣꯏ ꯌꯥꯎꯔꯀꯥꯟꯗ ꯃꯣꯏ ꯋꯥꯔꯦꯞ ꯇꯥꯔꯀꯥꯟꯗ ꯃꯣꯏꯒꯤ ꯑꯣꯜ ꯄꯥꯔꯇꯤꯒꯤ ꯑꯣꯏꯕ ꯀꯃꯤꯇꯤ, ꯑꯩꯈꯣꯏ ꯍꯥꯏ ꯄꯥꯋꯔ ꯗꯦꯂꯤꯒꯦꯁꯟ ꯁꯦꯝꯃꯀꯥꯟꯗ ꯏꯟꯗꯤꯌꯥ ꯒꯣꯔꯃꯦꯟꯗ ꯆꯠꯂꯒ ꯏꯟꯗꯤꯌꯥꯒꯤ ꯄ꯭ꯔꯁꯤꯗꯦꯟꯠꯇ, ꯏꯟꯗꯤꯌꯥꯒꯤ ꯄ꯭ꯔꯥꯏꯝ ꯃꯤꯅꯤꯁꯇꯔꯗ, ꯏꯟꯗꯤꯌꯥꯒꯤ ꯑꯗꯨꯒꯨꯝꯕ ꯍꯣꯝ ꯃꯤꯅꯤꯁꯇꯔꯗ ꯃꯅꯤꯄꯨꯔꯒꯤ ꯄꯥꯁ ꯇꯧꯈꯤꯕ ꯕꯤꯜ ꯑꯍꯨꯝ ꯑꯁꯦ ꯃꯁꯤ ꯑꯦꯁꯦꯟ ꯄꯤꯕꯤꯌꯨ, ꯃꯁꯤ ꯀꯅꯥꯝꯇ ꯑꯁꯣꯛꯄ ꯂꯩꯇꯦ, ꯑꯗꯨ ꯇꯧꯗꯦ ꯍꯥꯏꯕꯅꯆꯤꯡꯕ ꯍꯥꯏꯔꯛꯄꯒꯤ ꯉꯝꯕꯒꯤ ꯒꯠꯁꯇꯨ ꯂꯩꯒꯗꯕꯅꯤ꯫ ꯑꯗꯨꯒ ꯃꯁꯤꯃꯛ ꯃꯅꯤꯄꯨꯔ ꯁꯔꯀꯥꯔꯅ ꯁꯦꯝꯗꯅ ꯇꯧꯗꯅ ꯁꯨꯝ ꯇꯨꯃꯤꯟꯅ ꯂꯩꯕ ꯍꯥꯏꯁꯦ ꯃꯁꯤ ꯌꯥꯝꯅ ꯂꯥꯏꯕꯛ ꯊꯤꯕꯅꯤ꯫ ꯃꯩꯇꯩꯕꯨ ꯁꯦꯗꯨꯜ ꯇ꯭ꯔꯥꯏꯕꯇ ꯆꯜꯍꯟꯕ ꯍꯥꯏꯕ ꯑꯁꯤꯒꯤ ꯃꯇꯥꯡꯗ ꯃꯤꯌꯥꯝꯒꯤ ꯑꯣꯏꯕ ꯈꯟꯅ ꯅꯩꯅꯕꯒꯤ ꯊꯧꯔꯝ ꯑꯃ ꯉꯁꯤ ꯄꯥꯡꯊꯣꯛꯈ꯭ꯔꯦ꯫ ꯉꯁꯤ ꯀꯣꯡꯕ ꯈꯦꯇ꯭ꯔꯤ ꯂꯩꯀꯥꯏꯗ ꯂꯩꯕ ꯌꯨꯊ ꯒꯥꯏꯗꯦꯟꯁ ꯀ꯭ꯂꯕꯅ ꯁꯦꯗꯨꯜ ꯇ꯭ꯔꯥꯏꯕ ꯗꯤꯃꯥꯟ ꯀꯃꯤꯇꯤꯒ ꯈꯨꯠꯁꯝꯅꯗꯨꯅ ꯀ꯭ꯂꯕ ꯑꯁꯤꯒꯤ ꯒ꯭ꯔꯥꯎꯟꯗ ꯈꯟꯅ ꯅꯩꯅꯕꯒꯤ ꯊꯧꯔꯝ ꯑꯗꯨ ꯄꯥꯡꯊꯣꯛꯈꯤꯕꯅꯤ꯫ ꯊꯧꯔꯝ ꯑꯗꯨꯗ ꯁꯦꯗꯨꯜ ꯇ꯭ꯔꯥꯏꯕ ꯗꯤꯃꯥꯟ ꯀꯃꯤꯇꯤꯒꯤ ꯂꯨꯆꯤꯡꯕꯁꯤꯡꯅ ꯁꯔꯨꯛ ꯌꯥꯈꯤꯕꯒ ꯂꯣꯏꯅꯅ ꯀꯔꯤ ꯃꯔꯝꯒꯤꯗꯃꯛ ꯃꯩꯇꯩꯕꯨ ꯁꯦꯗꯨꯜ ꯇ꯭ꯔꯥꯏꯕ ꯂꯤꯁꯇ ꯆꯜꯍꯟꯒꯗꯧꯔꯤꯕꯅꯣ ꯍꯥꯏꯕ ꯍꯤꯔꯝ ꯑꯁꯤꯒꯤ ꯃꯇꯥꯡꯗ ꯋꯥꯐꯝ ꯀꯌꯥ ꯊꯝꯈꯤ꯫ People's Movement for the Common Future of Manipur ꯍꯥꯏꯕ ꯍꯤꯔꯝ ꯑꯁꯤꯗ ꯅꯣꯡꯃꯒꯤ ꯑꯣꯏꯕ ꯃꯤꯌꯥꯝꯒꯤ ꯃꯤꯐꯝ ꯑꯃ ꯌꯥꯏꯔꯤꯄꯣꯛ ꯕꯥꯃꯣꯟ ꯂꯩꯀꯥꯏ ꯌꯨꯊ ꯀ꯭ꯂꯕꯇ ꯄꯥꯡꯊꯣꯛꯈ꯭ꯔꯦ꯫ ꯃꯤꯌꯥꯝꯒꯤ ꯑꯣꯏꯕ ꯃꯤꯐꯝ ꯑꯁꯤ ꯐꯦꯗꯔꯦꯁꯟ ꯑꯣꯐ ꯀ꯭ꯂꯕ ꯌꯥꯏꯔꯤꯄꯣꯛꯅ United Committee Manipur, UCM, All Manipur United Club Organisation, ꯑꯃꯨꯀꯣ, ꯑꯃꯁꯨꯡ ꯀꯃꯤꯇꯤ ꯐꯣꯔ ꯁꯤꯚꯤꯜ ꯁꯣꯁꯥꯏꯇꯤ ꯀꯪꯂꯩꯄꯥꯛ, CCSKꯒ ꯈꯨꯠꯁꯝꯅꯗꯨꯅ ꯄꯥꯡꯊꯣꯛꯈꯤꯕꯅꯤ꯫ ꯅꯤꯡꯁꯤꯡꯕ ꯌꯥꯕꯗꯤ, ꯃꯅꯤꯄꯨꯔꯒꯤ ꯇꯨꯡꯗ ꯊꯣꯛꯂꯛꯀꯗꯕ ꯏꯁꯨꯁꯤꯡꯕꯨ ꯃꯁꯛ ꯈꯪꯗꯣꯛꯇꯨꯅ ꯃꯤꯌꯥꯝꯅ ꯑꯃꯠꯇ ꯑꯣꯏꯅ ꯊꯦꯡꯅꯅꯕꯒꯤ ꯄꯥꯟꯗꯝꯗ People's Movement for the Common Future of Manipur ꯑꯁꯤ UCM, ꯑꯃꯨꯀꯣ ꯑꯃꯁꯨꯡ CCSKꯅ ꯈꯨꯠꯁꯝꯅꯗꯨꯅ ꯆꯠꯈꯤꯕ ꯑꯣꯛꯇꯣꯕꯔꯒꯤ ꯇꯥꯡ 10ꯗꯒꯤ ꯍꯧꯗꯣꯔꯛꯈꯤꯕꯅꯤ꯫ ꯉꯁꯤꯒꯤ ꯊꯧꯔꯝ ꯑꯗꯨꯗ UCMꯒꯤ ꯄ꯭ꯔꯁꯤꯗꯦꯟꯠ ꯖꯣꯟꯁꯟ ꯑꯦꯂꯥꯡꯕꯝ, ꯑꯃꯨꯀꯣꯒꯤ vice president P H Deban, social scientist doctor ꯙꯅꯕꯤꯔ ꯂꯥꯏꯁ꯭ꯔꯝ, ꯑꯔꯥꯟꯕꯝ ꯂꯣꯀꯦꯟꯗ꯭ꯔꯣ, ꯌꯨ.ꯑꯦꯁ.ꯑꯦꯝꯒꯤ ꯀꯟꯁꯜꯇꯦꯇꯤꯚ ꯀꯃꯤꯇꯤꯒꯤ ꯃꯦꯝꯕꯔ ꯑꯥꯔ.ꯀꯦ. ꯔꯅꯟꯖꯤꯠ ꯑꯃꯁꯨꯡ ꯇꯣꯉꯥꯟ ꯇꯣꯉꯥꯟꯕ ꯂꯨꯞꯁꯤꯡꯒꯤ ꯂꯨꯆꯤꯡꯕ ꯀꯌꯥꯅ ꯃꯅꯤꯄꯨꯔꯗ ꯍꯧꯖꯤꯛ ꯂꯩꯔꯤꯕ ꯏꯁꯨꯁꯤꯡ ꯑꯁꯤ ꯀꯔꯤꯗꯒꯤ ꯊꯣꯛꯂꯛꯄꯅꯣ ꯑꯃꯁꯨꯡ ꯏꯁꯨꯁꯤꯡ ꯑꯁꯤ ꯀꯔꯝꯅ ꯃꯥꯌꯣꯛꯅꯒꯗꯒꯦ ꯍꯥꯏꯕꯒꯤ ꯃꯇꯥꯡꯗ ꯋꯥ ꯉꯥꯡꯈꯤ꯫ ꯂꯣꯏꯅꯅ ꯃꯅꯤꯄꯨꯔꯒꯤ ꯇꯣꯉꯥꯟ ꯇꯣꯉꯥꯟꯕ ꯀꯥꯡꯂꯨꯞ ꯃꯁꯦꯜ ꯈꯨꯟꯗꯥꯃꯤꯟꯅꯕ ꯃꯐꯝꯁꯤꯡꯗ People's Movement for the Common Future of Manipur ꯍꯥꯏꯕ ꯍꯤꯔꯝ ꯑꯁꯤꯗ ꯃꯤꯌꯥꯝꯒꯤ ꯑꯣꯏꯕ ꯃꯤꯐꯝ ꯀꯌꯥꯁꯨ ꯃꯈꯥ ꯇꯥꯅ ꯄꯥꯡꯊꯣꯛꯈꯤꯒꯅꯤ ꯍꯥꯏꯅ ꯌꯨꯅꯥꯏꯇꯦꯗ ꯀꯃꯤꯇꯤ ꯃꯅꯤꯄꯨꯔꯒꯤ ꯄ꯭ꯔꯁꯤꯗꯦꯟꯠ ꯖꯣꯟꯁꯟ ꯏꯂꯥꯡꯕꯝꯅ ꯐꯣꯡꯗꯣꯔꯛꯈꯤ꯫ ꯉꯁꯤ ꯑꯩꯈꯣꯏꯅ ꯊꯦꯡꯅꯔꯤꯕ ꯃꯥꯌꯣꯛ ꯑꯁꯦ ꯂꯥꯏꯔꯕ ꯃꯁꯤꯡ ꯍꯦꯟꯒꯠꯂꯦ, ꯏꯅꯥꯛ ꯈꯨꯟꯕ ꯑꯉꯛꯄ ꯐꯪꯅ ꯊꯣꯔꯛꯑꯦ, ꯀꯝꯃ꯭ꯌꯨꯅꯤꯇꯤ ꯃꯌꯥꯝꯒꯤ ꯑꯃꯒ ꯑꯃ ꯂꯩꯅꯔꯝꯕ, ꯅꯨꯡꯁꯤꯅꯔꯝꯕ ꯀꯥꯏꯊꯔꯛꯑꯦ, ꯆꯤꯡꯒꯤ ꯀꯥꯡꯕꯨꯅ ꯇꯝꯒꯤ ꯀꯥꯡꯕꯨꯗ ꯀꯝꯃ꯭ꯌꯨꯅꯦꯜ ꯑꯣꯏ ꯍꯥꯏꯗꯨꯅ ꯆꯥꯔꯖ ꯇꯧꯔꯦ꯫ ꯀꯔꯝꯕ ꯋꯥꯈꯜꯂꯣꯟ ꯈꯟꯕ ꯋꯥꯔꯤ ꯋꯥꯈꯜ ꯇꯧꯕ ꯇꯥꯕꯒꯦ? ꯑꯩꯈꯣꯏꯒꯤ ꯄꯨꯋꯥꯔꯤ, ꯆꯤꯡ ꯑꯃꯁꯨꯡ ꯇꯝꯒꯤ ꯃꯆꯤꯟ ꯃꯅꯥꯎ ꯑꯅꯤꯒꯤ ꯍꯧꯔꯛꯐꯝ, ꯅꯨꯡꯁꯤꯅꯕꯒꯤ ꯂꯤꯄꯨꯜ ꯑꯅꯤꯁꯦ ꯃꯇꯝ ꯈꯨꯗꯤꯡꯃꯛꯇ ꯑꯩꯈꯣꯏꯅ ꯍꯧꯖꯤꯛ ꯍꯧꯖꯤꯛꯀꯤ ꯈꯪꯗꯕ ꯌꯥꯗꯕ ꯑꯃꯅꯤ ꯍꯥꯏꯕꯁꯤ ꯍꯧꯖꯤꯛꯀꯤ ꯃꯤꯔꯣꯟ ꯑꯁꯤꯅ ꯇꯉꯥꯏ ꯐꯗꯅ ꯗꯔꯀꯥꯔ ꯑꯣꯏ꯫ ꯏꯝꯐꯥꯜꯒꯤ ꯑꯀꯣꯏꯕꯗ ꯒꯥꯔꯤ ꯃꯥꯡꯕꯒꯤ ꯑꯣꯏꯔꯤꯕ ꯋꯥꯊꯣꯛ ꯑꯁꯤ ꯃꯔꯤ ꯂꯩꯅꯕ ꯑꯣꯊꯣꯔꯤꯇꯤꯅ ꯈꯔ ꯍꯦꯟꯅ ꯄꯨꯛꯅꯤꯡ ꯆꯪꯕꯤꯔꯕꯗꯤ ꯈꯔ ꯃꯈꯩꯗꯤ ꯐꯒꯅꯤ ꯍꯥꯏꯅ ꯃꯤꯌꯥꯝꯅ ꯀꯦꯠꯆ ꯗꯦꯝ ꯀꯦꯝꯄꯦꯟꯒꯤ ꯁꯔꯨꯛ ꯑꯣꯏꯅ ꯊꯝꯂꯛꯂꯤ꯫ ꯒ꯭ꯔꯦꯇꯔ ꯏꯝꯐꯥꯜ ꯑꯃꯁꯨꯡ ꯃꯁꯤꯒꯤ ꯑꯀꯣꯏꯕꯗ ꯂꯩꯔꯤꯕ ꯃꯐꯝꯁꯤꯡꯒ ꯒꯥꯔꯤ ꯃꯥꯡꯕꯒꯤ ꯋꯥꯊꯣꯛ ꯑꯃ ꯂꯥꯛꯂꯤꯕ ꯑꯁꯤꯒ ꯃꯔꯤ ꯂꯩꯅꯅ ꯏꯝꯄꯦꯛ ꯇꯤꯚꯤ ꯄꯣꯛꯅꯐꯝ ꯑꯃꯁꯨꯡ ꯄꯤꯄꯜꯁ ꯀ꯭ꯔꯣꯅꯤꯀꯜꯁꯅ ꯆꯠꯊꯔꯤꯕ ꯀꯦꯠꯆ ꯗꯦꯝ ꯀꯦꯝꯄꯦꯟꯒꯤ ꯁꯔꯨꯛ ꯑꯃ ꯑꯣꯏꯅ ꯊꯧꯕꯥꯜ ꯈꯦꯛꯃꯟ ꯃꯈꯥ ꯂꯩꯀꯥꯏ ꯋꯥꯡꯃ ꯇꯥꯕꯗꯒꯤ ꯑꯁꯦꯝ ꯀꯤꯁꯣꯔꯅ ꯃꯍꯥꯛꯀꯤ ꯂꯩꯕ ꯀꯨꯏꯗ꯭ꯔꯤꯕ ꯍꯣꯟꯗꯥ ꯑꯦꯛꯇꯤꯚꯥ 3G October 10ꯗ ꯃꯥꯡꯈꯤꯕꯒꯤ ꯋꯥꯐꯝ ꯏꯝꯄꯦꯛ ꯅ꯭ꯌꯨꯁꯇ ꯊꯝꯂꯛꯂꯤ꯫ ꯈꯥꯒꯦꯝꯄꯜꯂꯤ ꯄꯟꯊꯛ ꯅꯥꯃꯩꯔꯥꯛꯄꯝ ꯂꯩꯀꯥꯏꯗ ꯂꯩꯕ ꯃꯍꯥꯛꯀꯤ ꯃꯕꯥꯏꯒꯤ ꯌꯨꯝꯒꯤ ꯒꯦꯠꯇ ꯊꯝꯗꯨꯅ ꯊꯝꯈꯤꯕꯅꯤ, ꯑꯗꯨꯕꯨ ꯊꯣꯛꯂꯛꯄꯗ ꯂꯩꯔꯝꯗꯦ ꯍꯥꯏꯅ ꯐꯣꯡꯗꯣꯔꯛꯈꯤ꯫ ꯄꯨꯂꯤꯁꯅ ꯃꯇꯝ ꯆꯥꯅ ꯔꯤꯄꯣꯔꯠ ꯇꯧꯖꯔꯕꯁꯨ ꯍꯧꯖꯤꯛ ꯐꯥꯎꯕ ꯀꯥꯟꯅꯕ ꯐꯪꯗꯅ ꯂꯩꯔꯤ꯫ ꯍꯦꯟꯅ ꯑꯗꯨꯝ ꯒꯥꯔꯤ ꯆꯦꯛꯁꯤꯟꯗꯅ ꯊꯝꯕ꯭ꯔꯥ ꯍꯥꯏꯅ ꯁ꯭ꯇꯦꯁꯟꯗ ꯂꯩꯔꯝꯕ ꯃꯤꯑꯣꯏꯁꯤꯡꯅ ꯋꯥꯍꯪ ꯇꯧꯔꯛꯈꯤ ꯍꯥꯏꯅ ꯀꯤꯁꯣꯔꯅ ꯄꯦꯟꯗꯅ ꯐꯣꯡꯗꯣꯔꯛꯈꯤ꯫ ꯒꯥꯔꯤ ꯃꯥꯡꯕꯁꯦ ꯏꯝꯐꯥꯜ ꯃꯅꯨꯡꯁꯦ ꯃꯥꯡꯉꯦ, ꯑꯗꯨ ꯃꯐꯝꯗꯤ ꯆꯥꯗꯕ꯭ꯔꯥ ꯍꯥꯏꯅꯗꯤ ꯈꯜꯂꯦ꯫ ꯍꯥꯏꯗꯤ ꯀꯩꯁꯨ ꯌꯥꯝ ꯆꯥꯎꯔꯨꯕ ꯖꯒꯥꯁꯨ ꯅꯠꯇꯦꯕꯀꯣ꯫ ꯍꯦꯛꯇ ꯄꯨꯂꯤꯁꯀꯤ ꯐ꯭ꯔꯤꯁꯀꯤꯡꯗꯩ ꯀꯩꯗꯩ ꯀꯩꯗꯩ ꯃꯌꯥꯝ ꯂꯩꯔꯤꯅꯦꯕ꯫ ꯀꯅꯥꯒꯨꯝꯕ ꯀꯟꯁꯔꯟ ꯑꯣꯊꯣꯔꯤꯇꯤꯁꯤꯡꯗꯨꯅ ꯊꯤꯒꯠꯄꯤꯕ ꯊꯤꯕꯤꯕꯒꯤ ꯋꯥꯔꯤꯗꯨ ꯄꯨꯔꯥ ꯇꯣꯉꯥꯟꯕ ꯑꯃꯅ ꯑꯣꯏꯅ ꯂꯩꯈ꯭ꯔꯦꯕ꯫ ꯒꯥꯔꯤ ꯃꯥꯡꯈ꯭ꯔꯤꯗꯣ ꯈ꯭ꯋꯥꯏ ꯐꯥꯔꯁꯇ ꯍꯪꯉꯤꯁꯦ, "ꯅꯪ ꯒꯥꯔꯤ ꯃꯉꯛ ꯂꯣꯜꯂꯝꯕ꯭ꯔꯥ, ꯁꯣ ꯂꯣꯟꯕ꯭ꯔꯥ?" ꯍꯥꯏꯗꯤ ꯃꯥꯅ ꯀꯤꯌꯔꯂꯦꯁ, ꯒꯥꯔꯤ ꯃꯄꯨꯗꯨꯅ ꯌꯥꯝ ꯍꯦꯟꯅ ꯀꯤꯌꯔꯂꯦꯁ ꯑꯣꯏ, ꯃꯥꯏ ꯄꯣꯠꯇꯣ ꯃꯥꯡꯍꯟꯅꯤꯡꯕꯒꯤ ꯃꯑꯣꯡꯗꯨ ꯎꯔꯦꯕ ꯃꯌꯥꯝꯅꯗꯤ꯫ ꯁꯦꯡꯅꯃꯛꯀꯤꯗꯤ ꯃꯗꯨꯗꯤ ꯀꯅꯥꯝꯇ ꯃꯥꯡꯍꯟꯅꯤꯡꯉꯝꯗꯧꯗꯤ ꯃꯥꯟꯗꯦ ꯑꯩꯅ ꯈꯟꯕꯗꯀꯣ꯫ ꯑꯩꯃꯛꯁꯨ ꯚꯤꯛꯇꯤꯝ ꯑꯃ ꯑꯣꯏꯔꯕꯅꯤꯅ ꯑꯗꯨꯝ ꯅꯨꯡꯉꯥꯏꯇꯦ꯫ All Manipur Women Voluntary Association, ꯑꯃꯣꯚꯥꯒꯤ 26ꯁꯨꯕ foundation ꯗꯦꯒꯤ ꯊꯧꯔꯝ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯍꯧꯈꯤꯕ ꯆꯍꯤ 25 ꯑꯁꯤꯗ ꯂꯝꯗꯝ ꯑꯁꯤꯒꯤ ꯏꯁꯨ ꯀꯌꯥꯗ ꯃꯔꯨꯑꯣꯏꯅ ꯅꯨꯄꯤꯁꯤꯡꯒꯤ ꯃꯊꯛꯇ ꯆꯠꯊꯔꯛꯄ ꯀ꯭ꯔꯥꯏꯝꯒꯤ ꯃꯥꯌꯣꯛꯇ ꯑꯆꯧꯕ ꯊꯧꯗꯥꯡ ꯌꯥꯗꯨꯅ ꯂꯥꯛꯈꯤꯕ ꯑꯃꯣꯚꯥꯒꯤ ꯐꯥꯎꯟꯗꯦꯁꯟ ꯗꯦꯒꯤ ꯊꯧꯔꯝ ꯑꯗꯨꯗ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯗ ꯋꯥ ꯉꯥꯡꯂꯗꯨꯅ ꯁꯣꯁꯤꯌꯦꯜ ꯁꯥꯏꯟꯇꯤꯁ ꯗꯣꯛꯇꯔ ꯙꯅꯕꯤ ꯂꯥꯏꯁ꯭ꯔꯝꯅ ꯃꯅꯤꯄꯨꯔꯒꯤ ꯉꯝꯈꯩ ꯀꯥꯏꯍꯟꯗꯅ ꯊꯝꯒꯦ ꯍꯥꯏꯔꯕꯗꯤ ꯆꯤꯡ ꯑꯃꯁꯨꯡ ꯇꯝꯄꯥꯛꯀꯤ ꯅꯨꯄꯤꯁꯤꯡꯅ ꯄꯨꯟꯁꯤꯟꯕ ꯃꯊꯧ ꯇꯥꯔꯦ ꯍꯥꯏꯅ ꯐꯣꯡꯗꯣꯛꯈꯤ꯫ ꯃꯅꯤꯄꯨꯔꯒꯤ ꯍꯧꯖꯤꯛ ꯂꯩꯔꯤꯕ ꯐꯤꯕꯝ ꯑꯁꯤꯗ ꯑꯩꯈꯣꯏ ꯈꯨꯗꯤꯡꯃꯛ ꯑꯃꯠꯇ ꯑꯣꯏꯅ ꯆꯪꯁꯤꯟꯃꯤꯟꯅꯗꯨꯅ ꯍꯣꯠꯅꯃꯤꯟꯕꯒꯤ ꯃꯊꯧ ꯇꯥꯏ ꯍꯥꯏꯅ ꯑꯃꯣꯚꯥꯒꯤ ꯄ꯭ꯔꯁꯤꯗꯦꯟꯠ ꯋꯥꯏ ꯀꯨꯟꯖꯔꯥꯅꯤꯅ ꯐꯣꯡꯗꯣꯔꯛꯈꯤ꯫ ꯕꯤꯖꯦꯄꯤ ꯃꯍꯤꯂꯥ ꯃꯣꯔꯆꯥꯒꯤ ꯑꯍꯥꯟꯕ ꯅꯦꯁꯅꯦꯜ ꯄ꯭ꯔꯁꯤꯗꯦꯟꯠ ꯑꯣꯏꯈꯤꯕꯤ ꯂꯩꯈꯤꯗ꯭ꯔꯕ ꯕꯤꯖꯌ ꯔꯥꯖꯦ ꯁꯤꯟꯙꯤꯌꯥꯒꯤ ꯃꯄꯣꯛ ꯀꯨꯝꯑꯣꯟ ꯊꯧꯔꯝꯒ ꯃꯔꯤ ꯂꯩꯅꯅ ꯕꯤꯖꯦꯄꯤ ꯃꯍꯤꯂꯥ ꯃꯣꯔꯆꯥꯅ ꯃꯅꯤꯄꯨꯔ ꯄ꯭ꯔꯗꯦꯁꯅ ꯊꯥ ꯑꯃ ꯆꯨꯞꯅ ꯆꯠꯊꯔꯛꯄ ꯊꯧꯔꯝꯒꯤ ꯄꯔꯤꯡ ꯑꯃ ꯑꯣꯏꯅ ꯉꯁꯤ ꯈꯣꯡꯃꯟ ꯖꯣꯟ 1 ꯑꯃꯁꯨꯡ 2ꯒꯤ ꯀꯝꯃ꯭ꯌꯨꯅꯤꯇꯤ ꯍꯣꯜꯗꯁꯨ ꯄꯥꯡꯊꯣꯛꯈ꯭ꯔꯦ꯫ ꯕꯤꯖꯦꯄꯤ ꯃꯍꯤꯂꯥ ꯃꯣꯔꯆꯥ ꯃꯅꯤꯄꯨꯔꯅꯁꯨ ꯁꯤꯟꯗꯨꯅ ꯄꯥꯡꯊꯣꯛꯈꯤꯕ ꯊꯧꯔꯝ ꯑꯗꯨꯗ ꯃꯣꯔꯆꯥ ꯑꯁꯤꯒꯤ ꯄ꯭ꯔꯁꯤꯗꯦꯟꯠ ꯑꯥꯔ.ꯀꯦ. ꯄ꯭ꯔꯃꯣꯗꯤꯅꯤꯅ ꯅꯤꯡꯁꯤꯡ ꯊꯧꯔꯝ ꯑꯁꯤ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯅꯨꯄꯤ ꯃꯆꯥꯁꯤꯡꯒꯤꯗꯃꯛ ꯍꯧꯗꯣꯛꯈꯤꯕ ꯕꯦꯇꯤ ꯕꯆꯥꯎ, ꯕꯦꯇꯤ ꯄꯔꯥꯎ ꯑꯃꯁꯨꯡ ꯁꯨꯀꯟꯌꯥ ꯁꯃ꯭ꯔꯤꯙꯤ ꯌꯣꯖꯅꯥꯒꯤ ꯃꯈꯥꯗ ꯆꯍꯤ 10ꯒꯤ ꯃꯈꯥꯗ ꯂꯩꯕ ꯅꯨꯄꯤ ꯃꯆꯥ ꯀꯌꯥꯗ ꯀꯥꯟꯅꯕ ꯄꯤꯅꯅꯕ ꯄꯥꯡꯊꯣꯛꯄꯅꯤ ꯍꯥꯏꯈꯤ꯫ ꯃꯥꯂꯦꯝꯒꯤ ꯑꯣꯏꯅ 5001ꯁꯨꯕ, ꯑꯋꯥꯡ ꯅꯣꯡꯄꯣꯛ ꯂꯝꯗꯝꯒꯤ ꯑꯣꯏꯅ ꯑꯅꯤꯁꯨꯕ United Nations Educational, Scientific and Cultural Organization, UNESCO ꯀ꯭ꯂꯕꯀꯤ ꯌꯨꯅꯤꯠ ꯌꯨꯅꯦꯁꯀꯣ ꯀ꯭ꯂꯕ ꯃꯅꯤꯄꯨꯔ ꯂꯝꯗꯝ ꯑꯁꯤꯒꯤ ꯑꯣꯏꯅ ꯉꯁꯤ ꯍꯥꯡꯗꯣꯛꯈ꯭ꯔꯦ꯫ ꯌꯨꯅꯥꯏꯇꯦꯗ ꯅꯦꯁꯟꯁ ꯂꯤꯡꯈꯠꯈꯤꯕꯒꯤ ꯆꯍꯤ 70ꯁꯨꯕ ꯃꯄꯣꯛ ꯅꯨꯃꯤꯠ ꯑꯁꯤꯗ ꯀ꯭ꯂꯕ ꯑꯁꯤ ꯍꯥꯡꯗꯣꯛꯈꯤꯕꯅꯤ꯫ ꯍꯥꯡꯗꯣꯛꯄꯒꯤ ꯊꯧꯔꯝ ꯑꯗꯨ ꯅꯣꯔꯊ ꯑꯦꯑꯣꯁꯤꯗ ꯂꯩꯕ ꯍꯣꯇꯦꯜ ꯏꯝꯐꯥꯜꯒꯤ ꯀ꯭ꯂꯥꯁꯤꯛ ꯁꯉꯥꯏ ꯕꯦꯡꯀ꯭ꯋꯦꯠ ꯍꯣꯜꯗ ꯄꯥꯡꯊꯣꯛꯈꯤꯕꯅꯤ꯫ ꯊꯧꯔꯝ ꯑꯗꯨꯗ ꯁꯔꯨꯛ ꯌꯥꯈꯤꯕ World Federation of UNESCO Clubs and Association Headquarter ꯄꯦꯔꯤꯁꯀꯤ president Dhirendra ꯚꯠꯅꯒꯔꯅ UNESCO club Manipur ꯑꯁꯤ ꯍꯥꯡꯗꯣꯛꯂꯦ ꯍꯥꯏꯅ ꯐꯣꯡꯗꯣꯛꯈꯤ꯫ ꯍꯧꯖꯤꯛ ꯁꯥꯟꯅꯕꯒꯤ ꯄꯥꯎ ꯑꯃꯨꯛ ꯂꯧꯕꯤꯔꯁꯤ꯫ 10ꯁꯨꯕ ꯃꯅꯤꯄꯨꯔ ꯁ꯭ꯇꯦꯠ ꯂꯤꯒꯀꯤ ꯉꯁꯤ ꯁꯥꯟꯅꯈꯤꯕ ꯂꯤꯒ ꯃꯦꯆꯁꯤꯡꯗ ꯑꯦꯝ ꯈꯥꯕꯝ ꯑꯃꯁꯨꯡ ꯅꯥꯀꯣꯅ ꯒꯣꯜ 8-2 ꯃꯥꯏ ꯄꯥꯛꯄ ꯉꯝꯈ꯭ꯔꯦ꯫ ꯉꯁꯤ ꯁꯥꯟꯅꯈꯤꯕ 50ꯁꯨꯕ ꯂꯤꯒ ꯃꯦꯆ ꯑꯃꯗ ꯑꯦꯝ ꯈꯥꯕꯝꯅ ꯇꯔꯥꯎ ꯀ꯭ꯋꯥꯀꯩꯊꯦꯜꯕꯨ ꯄꯥꯟꯖꯜ 3-1ꯗ ꯃꯥꯏꯊꯤꯕ ꯄꯤꯈꯤꯕꯅꯤ꯫ ꯃꯦꯆ ꯑꯁꯤꯗ ꯃꯥꯏ ꯄꯥꯛꯈ꯭ꯔꯕ ꯑꯦꯝ ꯈꯥꯕꯝꯒꯤ ꯇꯤ.ꯑꯩꯆ. ꯕꯟꯗꯣꯅꯥꯅ ꯃꯦꯆꯀꯤ 23ꯁꯨꯕ ꯃꯤꯅꯤꯠꯇ ꯄꯥꯟꯖꯜ ꯑꯃ, ꯑꯗꯨꯒ ꯑꯦꯟ. ꯄ꯭ꯔꯤꯇꯝꯅ ꯃꯦꯆꯀꯤ 28 ꯑꯃꯁꯨꯡ 46ꯁꯨꯕ ꯃꯤꯅꯤꯠꯇ ꯄꯥꯟꯖꯜ ꯑꯅꯤ ꯆꯟꯕ ꯉꯝꯈꯤꯕꯅꯤ꯫ ꯃꯥꯏꯊꯤꯍꯧꯔꯕ ꯇ꯭ꯔꯥꯎ ꯀ꯭ꯋꯥꯀꯩꯊꯦꯜꯒꯤ ꯑꯃꯠꯇ ꯉꯥꯏꯔꯕ ꯄꯥꯟꯖꯜ ꯑꯗꯨꯅ ꯃꯦꯆꯀꯤ 58ꯁꯨꯕ ꯃꯤꯅꯤꯠꯇ ꯑꯦꯝ ꯃꯩꯅꯣꯅ ꯆꯟꯕ ꯉꯝꯈꯤꯕꯅꯤ꯫ ꯑꯅꯤꯁꯨꯕ ꯁꯥꯟꯅꯈꯤꯕ 51ꯔꯛꯁꯨꯕ ꯂꯤꯒ ꯃꯦꯆ ꯑꯃꯗꯅ ꯅꯥꯀꯣ ꯅꯝꯕꯨꯜ ꯃꯄꯥꯜꯒꯤ ꯁꯥꯟꯅꯔꯣꯏ ꯑꯦꯝ.ꯗꯤ. ꯑꯃꯤꯔ ꯈꯥꯟ ꯑꯃꯁꯨꯡ ꯑꯦ. ꯅꯅꯥꯎ ꯑꯅꯤꯅ ꯃꯦꯆꯀꯤ 44 ꯑꯃꯁꯨꯡ 67ꯁꯨꯕ ꯃꯤꯅꯤꯠꯇ ꯆꯟꯈꯤꯕ ꯄꯥꯟꯖꯜ ꯑꯅꯤ ꯑꯗꯨꯅ ꯅꯤꯁꯥ ꯊꯥꯡꯃꯩꯕꯟꯕꯨ ꯄꯥꯟꯖꯜ 2-0ꯗ ꯃꯥꯏꯊꯤꯕ ꯄꯤꯕ ꯉꯝꯈꯤꯕꯅꯤ꯫ ꯈꯨꯃꯨꯛꯁꯪ ꯏꯉꯣꯆꯥ ꯃꯦꯃꯣꯔꯤꯌꯦꯜ ꯇ꯭ꯔꯁꯠꯀꯤ ꯁꯦꯟꯊꯪ ꯃꯈꯥꯗ ꯑꯝꯐꯥꯅ ꯁꯤꯟꯗꯨꯅ ꯃꯄꯥꯜ ꯀꯥꯡꯖꯩꯕꯨꯡꯗ ꯆꯠꯊꯔꯛꯂꯤꯕ ꯂꯤꯒ ꯇꯣꯔꯅꯥꯃꯦꯟꯠ ꯑꯁꯤꯒꯤ ꯍꯌꯦꯡ ꯑꯍꯥꯟꯕ ꯂꯤꯒꯇ ꯇ꯭ꯔꯨꯛꯄꯨ ꯅꯝꯕꯣꯜ ꯑꯃꯁꯨꯡ ꯑꯦꯐ.ꯁꯤ. ꯖꯥꯂꯦꯟ ꯁꯗꯥꯔ ꯍꯤꯜꯁꯀ, ꯑꯗꯨꯒ ꯑꯅꯤꯁꯨꯕ ꯂꯤꯒ ꯃꯦꯆꯇꯅ ꯌꯪ ꯐꯤꯖꯤꯛ ꯌꯨꯅꯤꯌꯟ ꯂꯂꯥꯝꯕꯨꯡ ꯑꯃꯁꯨꯡ ꯌꯨ.ꯑꯦꯁ.ꯑꯦ. ꯈꯨꯔꯥꯏ ꯑꯅꯤꯅ ꯂꯝꯕꯥ ꯇꯧꯅꯔꯒꯅꯤ꯫ ꯃꯣꯏꯔꯥꯡꯊꯦꯝ ꯏꯕꯣꯕꯤ ꯃꯦꯃꯣꯔꯤꯌꯦꯜ ꯐꯥꯔꯁ ꯗꯤꯕꯤꯖꯟ ꯐꯨꯠꯕꯣꯜ ꯂꯤꯒꯇ ꯎꯞꯁꯥ ꯄꯨꯈꯥꯎ ꯃꯥꯏ ꯄꯥꯛꯈꯤꯕꯒ ꯂꯣꯏꯅꯅ ꯅꯦꯔꯣꯀꯥ ꯑꯦꯐ.ꯁꯤ. ꯁꯉꯥꯛꯐꯝ ꯑꯃꯁꯨꯡ ꯔꯥꯎ ꯂꯥꯏꯔꯤꯛ ꯌꯦꯡꯐꯝ ꯂꯩꯀꯥꯏ ꯑꯅꯤꯒꯤ ꯃꯦꯆ ꯑꯗꯨꯅ ꯗ꯭ꯔꯣ ꯆꯠꯈ꯭ꯔꯦ꯫ ꯏꯝꯐꯥꯜ ꯏꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯁꯤꯟꯗꯨꯅ ꯈꯦꯇ꯭ꯔꯤꯒꯥꯎꯒꯤ ꯑꯕꯥ ꯁꯥꯟꯅꯕꯨꯡꯗ ꯆꯠꯊꯔꯛꯂꯤꯕ ꯇꯣꯔꯅꯥꯃꯦꯟꯠ ꯑꯁꯤꯒꯤ ꯉꯁꯤ ꯑꯍꯥꯟꯕ ꯁꯥꯟꯅꯈꯤꯕ ꯑꯍꯥꯟꯕ ꯂꯤꯒꯇ ꯎꯞꯁꯥ ꯄꯨꯈꯥꯎꯅ ꯌꯥꯝꯅ ꯂꯥꯛꯆꯅ ꯇꯤ.ꯋꯥꯏ.ꯗꯕ꯭ꯂꯤꯎ.ꯑꯣ. ꯇꯈꯦꯜꯕꯨ ꯄꯥꯟꯖꯜ 8-0ꯗ ꯃꯥꯏꯊꯤꯕ ꯄꯤꯕ ꯉꯝꯈꯤꯕꯅꯤ꯫ ꯃꯦꯆ ꯑꯗꯨꯗ ꯃꯥꯏ ꯄꯥꯛꯈ꯭ꯔꯕ ꯎꯞꯁꯥ ꯄꯨꯈꯥꯎꯒꯤ ꯁꯥꯟꯅꯔꯣꯏ ꯀꯦ. ꯁꯟꯖꯤꯠꯅ ꯄꯥꯟꯖꯜ 3, ꯗꯕ꯭ꯂꯤꯎ. ꯊꯣꯡꯉꯝꯕꯅ ꯄꯥꯟꯖꯜ 2, ꯑꯗꯨꯒ ꯋꯥꯏ. ꯕꯤꯁ꯭ꯋꯀꯨꯃꯥꯔ, ꯀꯥꯃꯤꯟꯊꯥꯡ ꯑꯃꯁꯨꯡ ꯂꯥꯟꯃꯤꯟꯂꯥꯟꯅ ꯄꯥꯟꯖꯜ ꯑꯃꯃꯝ ꯆꯟꯁꯤꯟꯕ ꯉꯝꯈꯤꯕꯅꯤ꯫ ꯑꯅꯤꯁꯨꯕ ꯂꯤꯒꯇꯅ ꯅꯦꯔꯣꯀꯥ ꯑꯦꯐ.ꯁꯤ. ꯁꯉꯥꯛꯐꯝ ꯑꯃꯁꯨꯡ ꯔꯥꯎ ꯂꯥꯏꯔꯤꯛ ꯌꯦꯡꯐꯝ ꯂꯩꯀꯥꯏ ꯑꯅꯤ ꯑꯄꯤꯕ ꯃꯇꯝꯗ ꯄꯥꯟꯖꯜ ꯑꯃꯃꯝ ꯆꯟꯅꯗꯨꯅ ꯃꯦꯆ ꯑꯗꯨ ꯗ꯭ꯔꯣ ꯆꯠꯈꯤꯕꯅꯤ꯫ ꯅꯦꯔꯣꯀꯥ ꯑꯦꯐ.ꯁꯤ. ꯁꯉꯥꯛꯐꯝꯒꯤ ꯄꯥꯟꯖꯜ ꯑꯗꯨꯅ ꯕꯣꯏꯅ ꯆꯟꯈꯤꯕꯒ ꯂꯣꯏꯅꯅ ꯈ꯭ꯔꯤꯁꯄꯤꯟꯅ ꯔꯥꯎ ꯂꯥꯏꯔꯤꯛ ꯌꯦꯡꯐꯝ ꯂꯩꯀꯥꯏꯒꯤ ꯄꯥꯟꯖꯜ ꯑꯗꯨ ꯆꯟꯕ ꯉꯝꯈꯤꯕꯅꯤ꯫ ꯆꯠꯊꯔꯛꯂꯤꯕ ꯂꯤꯒ ꯇꯣꯔꯅꯥꯃꯦꯟꯠ ꯑꯁꯤꯒꯤ ꯃꯈꯥ ꯇꯥꯕ ꯂꯤꯒ ꯃꯦꯆ ꯑꯅꯤ ꯍꯌꯦꯡ ꯁꯥꯟꯅꯔꯒꯅꯤ꯫ ꯁꯒꯣꯜꯕꯟ ꯌꯨꯅꯥꯏꯇꯦꯗ 20ꯁꯨꯕ ꯋꯤꯅꯔꯁ ꯀꯞ ꯐꯨꯠꯕꯣꯜꯒꯤ ꯁꯦꯃꯤꯐꯥꯏꯅꯦꯜ ꯆꯪꯕ ꯉꯝꯈ꯭ꯔꯦ꯫ ꯉꯁꯤ ꯀꯦ.ꯄꯤ.ꯑꯦꯁ.ꯁꯤ. ꯗꯤꯁꯇ꯭ꯔꯤꯛ ꯁ꯭ꯄꯣꯔꯠ ꯑꯦꯁꯣꯁꯤꯌꯦꯁꯟ ꯀꯛꯆꯤꯡꯒꯤ ꯍꯣꯝ ꯒ꯭ꯔꯥꯎꯟꯗ ꯁꯥꯟꯅꯈꯤꯕ ꯃꯦꯆ ꯑꯗꯨꯗ ꯁꯒꯣꯜꯕꯟ ꯌꯨꯅꯥꯏꯇꯦꯗꯅ ꯀꯦ.ꯄꯤ.ꯑꯦꯁ.ꯁꯤ. ꯗꯤ.ꯑꯦꯁ.ꯑꯦ. ꯀꯛꯆꯤꯡꯕꯨ ꯄꯥꯟꯖꯜ 1-0ꯗ ꯃꯥꯏꯊꯤꯕ ꯄꯤꯕ ꯉꯝꯈꯤꯕꯅꯤ꯫ ꯅꯤꯡꯁꯤꯡꯕ ꯌꯥꯕꯗꯤ ꯊꯥ ꯑꯁꯤꯒꯤ 19ꯗ ꯁꯒꯣꯜꯕꯟ ꯌꯨꯅꯥꯏꯇꯦꯗꯀꯤ ꯍꯣꯝ ꯒ꯭ꯔꯥꯎꯟꯗ ꯁꯥꯟꯅꯈꯤꯕ ꯃꯦꯆ ꯑꯗꯨꯗ ꯇꯤꯝ ꯑꯅꯤꯃꯛꯅ ꯄꯥꯟꯖꯜ ꯑꯃꯃꯝ ꯆꯟꯅꯗꯨꯅ ꯃꯦꯆ ꯑꯗꯨ ꯗ꯭ꯔꯣ ꯆꯠꯈꯤꯕꯅꯤ꯫ ꯕꯕꯤꯅꯥ ꯗꯥꯏꯒꯅꯣꯁꯇꯤꯛꯁꯀꯤ ꯃꯦꯅꯦꯖꯤꯡ ꯗꯤꯔꯦꯛꯇꯔ ꯗꯣꯛꯇꯔ ꯇꯦꯖ ꯗꯕꯂꯤꯒꯤ ꯁꯦꯟꯊꯪ ꯃꯈꯥꯗ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯁꯤꯟꯗꯨꯅ ꯃꯅꯤꯄꯨꯔꯒꯤ ꯗꯤꯁꯇ꯭ꯔꯤꯛꯁꯤꯡꯗꯒꯤ ꯁꯨꯄꯔ ꯗꯤꯕꯤꯖꯟ ꯐꯨꯠꯕꯣꯜ ꯂꯤꯒ ꯇꯣꯔꯅꯥꯃꯦꯟꯠꯁꯤꯡꯗ ꯋꯤꯅꯔ ꯑꯣꯏꯈ꯭ꯔꯕ ꯇꯤꯝ ꯅꯤꯄꯥꯟꯅ ꯁꯔꯨꯛ ꯌꯥꯗꯨꯅ ꯊꯥ ꯑꯁꯤꯒꯤ 19ꯗꯒꯤ ꯍꯣꯝ ꯑꯦꯟ ꯑꯋꯦ ꯕꯦꯁꯤꯁꯇ ꯄꯥꯡꯊꯣꯛꯄ ꯍꯧꯈꯤꯕꯅꯤ꯫ ꯇꯣꯔꯅꯥꯃꯦꯟꯠ ꯑꯁꯤꯒꯤ ꯍꯌꯦꯡ ꯃꯦꯆꯇ ꯀ꯭ꯂꯥꯁꯥ ꯀꯩꯅꯧꯒꯤ ꯍꯣꯝ ꯒ꯭ꯔꯥꯎꯟ ꯑꯣꯏꯔꯤꯕ ꯑꯥꯔꯇꯤꯐꯤꯁꯤꯌꯦꯜ ꯇꯔꯐ ꯒ꯭ꯔꯥꯎꯟ ꯈꯨꯃꯟ ꯂꯝꯄꯥꯛꯇ ꯀ꯭ꯂꯥꯁꯥ ꯀꯩꯅꯧ ꯑꯃꯁꯨꯡ ꯋꯥꯏ.ꯌꯨ.ꯑꯦꯐ.ꯁꯤ. ꯎꯈ꯭ꯔꯨꯜ ꯑꯅꯤꯅ ꯂꯝꯕꯥ ꯇꯧꯅꯔꯒꯅꯤ꯫ ꯑꯦꯊꯂꯦꯇꯤꯛ ꯑꯦꯁꯣꯁꯤꯌꯦꯁꯟ ꯑꯣꯐ ꯃꯅꯤꯄꯨꯔꯅ ꯁꯤꯟꯗꯨꯅ 34ꯁꯨꯕ ꯁ꯭ꯇꯦꯠ ꯑꯦꯊꯂꯦꯇꯤꯛꯁ ꯆꯦꯝꯄꯤꯌꯟꯁꯤꯞꯇ SROY ꯌꯨꯅꯤꯠꯅ ꯒꯣꯜ ꯃꯦꯗꯜ 26, ꯁꯤꯜꯚꯔ ꯃꯦꯗꯜ ꯇꯔꯨꯛ ꯑꯃꯁꯨꯡ ꯕ꯭ꯔꯣꯟꯖ ꯃꯦꯗꯜ ꯅꯤꯄꯥꯟ ꯐꯪꯗꯨꯅ ꯆꯦꯝꯄꯤꯌꯟꯁꯤꯞ ꯑꯁꯤꯒꯤ ꯃꯥꯡꯖꯤꯜ ꯊꯥꯕ ꯌꯨꯅꯤꯠ ꯑꯃ ꯑꯣꯏꯕ ꯉꯝꯂꯛꯂꯤ꯫ ꯈꯨꯃꯟ ꯂꯝꯄꯥꯛꯀꯤ ꯃꯦꯟ ꯁ꯭ꯇꯦꯗꯤꯌꯝꯗ ꯉꯔꯥꯡꯗꯒꯤ ꯆꯠꯊꯕ ꯍꯧꯈꯤꯕ ꯆꯦꯝꯄꯤꯌꯟꯁꯤꯞ ꯑꯗꯨꯗ ꯑꯦꯐꯤꯂꯤꯌꯦꯇꯦꯗ ꯌꯨꯅꯤꯠ 20ꯗꯒꯤ ꯁꯥꯟꯅꯔꯣꯏ 462 ꯔꯣꯝꯅ ꯁꯔꯨꯛ ꯌꯥꯔꯤ꯫ ꯉꯁꯤ ꯅꯤꯅꯤ ꯆꯟꯕ ꯅꯨꯃꯤꯠꯇ ꯁꯥꯟꯅꯈꯤꯕ ꯂꯣꯏꯈꯤꯕꯗ LSA ꯌꯨꯅꯤꯠꯅ ꯒꯣꯜ ꯃꯦꯗꯜ 17, ꯁꯤꯜꯚꯔ ꯃꯦꯗꯜ ꯇꯔꯦꯠ ꯑꯃꯁꯨꯡ ꯕ꯭ꯔꯣꯟꯖ ꯃꯦꯗꯜ 12 ꯐꯪꯈꯤꯕꯒ ꯂꯣꯏꯅꯅ ꯑꯅꯤꯁꯨꯕ ꯄꯣꯖꯤꯁꯟꯗ, ꯑꯗꯨꯒ MPSC ꯑꯃꯁꯨꯡ ICAU unit ꯑꯅꯤꯅ ꯒꯣꯜ ꯃꯦꯗꯜ ꯇꯔꯨꯛ ꯇꯔꯨꯛ ꯐꯪꯂꯒ ꯃꯇꯨꯡ ꯏꯟꯅꯔꯤ꯫ ꯉꯔꯥꯡꯗꯒꯤ ꯆꯠꯊꯕ ꯍꯧꯈꯤꯕ ꯆꯦꯝꯄꯤꯌꯟꯁꯤꯞ ꯑꯁꯤꯒꯤ ꯂꯣꯏꯁꯤꯟꯕꯒꯤ ꯊꯧꯔꯝ ꯍꯌꯦꯡ ꯄꯥꯡꯊꯣꯛꯂꯒꯅꯤ꯫ KH ꯁꯟꯖꯣꯏꯅ ꯑꯍꯨꯝꯁꯨꯕ ꯁ꯭ꯇꯦꯠ ꯂꯦꯚꯦꯜ ꯑꯣꯄꯟ ꯆꯦꯁ ꯇꯣꯔꯅꯥꯃꯦꯟꯠꯀꯤ ꯋꯤꯅꯔ ꯑꯣꯏꯕ ꯉꯝꯈ꯭ꯔꯦ꯫ ꯃꯅꯤꯄꯨꯔ ꯆꯦꯁ ꯑꯦꯁꯣꯁꯤꯌꯦꯁꯟꯒꯤ ꯃꯤꯠꯌꯦꯡ ꯃꯈꯥꯗ ꯆꯦꯁ ꯀ꯭ꯂꯕ ꯅ꯭ꯌꯨ ꯊꯨꯝꯕꯨꯊꯣꯡꯅ ꯁꯤꯟꯗꯨꯅ ꯀ꯭ꯂꯕ ꯑꯁꯤꯒꯤ ꯁꯪꯂꯦꯟꯗ ꯆꯠꯊꯔꯛꯂꯤꯕ ꯇꯣꯔꯅꯥꯃꯦꯟꯠ ꯑꯁꯤꯗ ꯁꯥꯟꯅꯔꯣꯏ 56ꯅ ꯁꯔꯨꯛ ꯌꯥꯔꯤ꯫ ꯁ꯭ꯋꯤꯁ ꯂꯤꯒ ꯔꯥꯎꯟ ꯁꯤꯁꯇꯦꯝꯗ ꯄꯥꯡꯊꯣꯛꯈꯤꯕ ꯆꯦꯁ ꯇꯣꯔꯅꯥꯃꯦꯟꯠ ꯑꯁꯤꯒꯤ ꯇꯔꯦꯠꯁꯨꯕ ꯔꯥꯎꯟ ꯁꯥꯟꯅꯕ ꯂꯣꯏꯈꯤꯕꯒ ꯂꯣꯏꯅꯅ KH ꯁꯟꯖꯣꯏꯅ ꯋꯤꯅꯔ, N ꯕꯪꯀꯤꯝꯅ ꯔꯅꯔꯁ ꯑꯞ ꯑꯃꯁꯨꯡ Y ꯙꯅꯕꯤꯅ ꯁꯦꯀꯦꯟ ꯔꯅꯔꯁ ꯑꯞ ꯇꯥꯕ ꯉꯝꯈ꯭ꯔꯦ꯫ ꯆꯠꯊꯔꯛꯂꯤꯕ ꯇꯣꯔꯅꯥꯃꯦꯟꯠ ꯑꯁꯤꯗ Y ꯌꯥꯏꯁꯅꯥꯅ ꯕꯦꯁ ꯒꯔꯜ, N ꯌꯨꯍꯦꯟꯕꯅ ꯕꯦꯁ ꯕꯣꯏ, ꯐꯦꯌꯔ ꯄ꯭ꯂꯦꯅ KH ꯄꯨꯡꯉꯣ ꯑꯃꯁꯨꯡ ꯕꯦꯁ ꯚꯦꯇꯔꯥꯟꯅ P ꯔꯥꯖꯦꯟꯗ꯭ꯔꯣꯅ ꯇꯥꯕ ꯉꯝꯈ꯭ꯔꯦ꯫ ꯉꯁꯤ ꯂꯣꯏꯁꯤꯟꯈꯤꯕ ꯇꯣꯔꯅꯥꯃꯦꯟꯠ ꯑꯁꯤꯗ ꯁꯣꯗꯣꯒꯤ ꯄ꯭ꯔꯁꯤꯗꯦꯟꯠ S ꯒꯧꯔꯀꯤꯁꯣꯔ, CCNTꯒꯤ ꯄ꯭ꯔꯁꯤꯗꯦꯟꯠ ꯑꯃꯁꯨꯡ ꯐꯣꯔꯃꯔ ꯄ꯭ꯔꯁꯤꯗꯦꯟꯠꯅ ꯃꯀꯣꯛ ꯃꯊꯪ ꯇꯥꯈ꯭ꯔꯕ ꯁꯥꯟꯅꯔꯣꯏꯁꯤꯡꯗ ꯃꯅꯥ ꯃꯊꯨꯝꯁꯤꯡ ꯄꯤꯗꯨꯅ ꯄꯨꯛꯅꯤꯡ ꯊꯧꯒꯠꯈꯤ꯫ ꯏꯝꯐꯥꯜ ꯏꯁꯀꯤ Y ꯂꯛꯈꯤ ꯄ꯭ꯌꯥꯔꯤꯅ ꯁ꯭ꯇꯦꯠ ꯑꯃꯁꯨꯡ ꯏꯟꯇꯔ ꯗꯤꯁꯇ꯭ꯔꯤꯛ ꯇꯦꯕꯜ ꯇꯦꯅꯤꯁ ꯆꯦꯝꯄꯤꯌꯟꯁꯤꯞꯀꯤ ꯀꯦꯗꯦꯠ ꯒꯔꯜꯁꯀꯤ ꯋꯤꯅꯔ ꯑꯣꯏꯕ ꯉꯝꯈ꯭ꯔꯦ꯫ ꯃꯅꯤꯄꯨꯔ ꯇꯦꯕꯜ ꯇꯦꯅꯤꯁ ꯑꯦꯁꯣꯁꯤꯌꯦꯁꯟꯅ ꯁꯤꯟꯗꯨꯅ DM college ꯀꯦꯝꯄꯁꯇ ꯂꯩꯕ ꯏꯟꯗꯣꯔ ꯁ꯭ꯇꯦꯗꯤꯌꯝꯗ ꯆꯠꯊꯔꯛꯂꯤꯕ ꯆꯦꯝꯄꯤꯌꯟꯁꯤꯞ ꯑꯁꯤꯒꯤ ꯉꯁꯤ ꯁꯥꯟꯅꯈꯤꯕ ꯀꯦꯗꯦꯠ ꯒꯔꯜꯁꯀꯤ ꯐꯥꯏꯅꯦꯜ ꯃꯦꯆꯇ ꯏꯝꯐꯥꯜ ꯏꯁꯀꯤ Y ꯂꯛꯈꯤ ꯄ꯭ꯌꯥꯔꯤꯅ ꯗꯤꯁꯇ꯭ꯔꯤꯛ ꯑꯁꯤꯃꯛꯀꯤ H Gita ꯂꯛꯁꯃꯤꯕꯨ ꯄꯥꯟꯖꯜ 3-0ꯗ ꯃꯥꯏꯊꯤꯕ ꯄꯤꯗꯨꯅ ꯋꯤꯅꯔ ꯑꯣꯏꯕ ꯉꯝꯈꯤꯕꯅꯤ꯫ ꯉꯁꯤꯒꯤ ꯀꯦꯗꯦꯠ, ꯌꯨꯊ ꯑꯃꯁꯨꯡ ꯖꯨꯅꯤꯌꯔ ꯏꯚꯦꯟꯠꯀꯤ ꯅꯨꯄꯥ ꯃꯆꯥ ꯑꯃꯁꯨꯡ ꯅꯨꯄꯤ ꯃꯆꯥꯁꯤꯡꯒꯤ ꯁꯦꯃꯤꯐꯥꯏꯅꯦꯜ ꯃꯦꯆꯁꯤꯡ ꯁꯥꯟꯅꯈꯤ꯫ ꯏꯝꯐꯥꯜ ꯏꯁꯀꯤ ꯃꯅꯨꯡ ꯆꯟꯅ ꯂꯩꯕ ꯍꯥꯎꯀꯤꯞ ꯕꯦꯡ ꯌꯨꯊ ꯀ꯭ꯂꯕꯀꯤ ꯆꯠꯂꯤꯕ ꯊꯥ ꯑꯁꯤꯒꯤ ꯇꯥꯡ 22ꯗꯒꯤ ꯆꯠꯊꯔꯛꯄ ꯃꯥꯄꯟꯁꯨꯕ ꯑꯦꯅꯨꯋꯦꯜ ꯁ꯭ꯄꯣꯔꯠꯁ ꯃꯤꯠ ꯉꯁꯤ ꯂꯣꯏꯁꯤꯟꯈ꯭ꯔꯦ꯫ ꯉꯁꯤꯒꯤ ꯊꯧꯔꯝ ꯑꯗꯨꯗ ꯌꯥꯏꯁ꯭ꯀꯨꯜ ꯑꯦꯁꯦꯝꯕ꯭ꯂꯤ ꯀꯣꯟꯁꯇꯤꯇ꯭ꯋꯦꯟꯁꯤꯒꯤ ꯁꯣꯁꯤꯌꯦꯜ ꯋꯥꯔꯀꯔ ꯅꯤꯉꯣꯝꯕꯝ ꯍꯦꯂꯦꯟꯗ꯭ꯔꯣꯅ ꯆꯤꯐ ꯒꯦꯁ ꯑꯣꯏꯅ ꯁꯔꯨꯛ ꯌꯥꯈꯤ꯫ ꯅꯨꯃꯤꯠ ꯍꯨꯝꯅꯤ ꯆꯠꯊꯕ ꯁ꯭ꯄꯣꯔꯠꯁ ꯃꯤꯠ ꯑꯗꯨꯗ ꯐꯨꯠꯕꯣꯜ, ꯚꯣꯂꯤꯕꯣꯜ, ꯁꯣꯠ ꯄꯨꯠꯅꯆꯤꯡꯕ ꯏꯚꯦꯟꯠ ꯀꯌꯥꯃꯔꯨꯝꯗ ꯑꯊꯣꯏ ꯑꯍꯦꯟ ꯇꯥꯟꯅꯈꯤ꯫ ISYCꯒꯤ ꯄ꯭ꯔꯁꯤꯗꯦꯟꯠ ꯍꯦꯃꯥꯡ ꯍꯥꯎꯀꯤꯞꯅ ꯏꯝꯄꯦꯛ ꯅ꯭ꯌꯨꯁꯇ ꯐꯣꯡꯗꯣꯔꯛꯄꯗ, ꯂꯩꯀꯥꯏ ꯑꯁꯤꯗ ꯚꯥꯔꯥ ꯌꯥꯝꯅ ꯂꯩꯕ ꯃꯔꯝꯅ ꯑꯃꯒ ꯑꯃꯒ ꯈꯪꯅꯕꯒꯤ ꯈꯨꯗꯣꯡꯆꯥꯕ ꯌꯥꯝꯅ ꯋꯥꯠꯂꯤ꯫ ꯃꯔꯝ ꯑꯗꯨꯅ ꯑꯃꯒ ꯑꯃꯒ ꯍꯦꯟꯅ ꯈꯪꯅꯕ ꯍꯦꯟꯒꯠꯅꯕꯒꯤꯗꯃꯛ ꯍꯥꯏꯔꯤꯕ ꯁ꯭ꯄꯣꯔꯠꯁ ꯃꯤꯠ ꯑꯁꯤ ꯁꯤꯟꯕꯅꯤ ꯐꯣꯡꯗꯣꯛꯈꯤ꯫ ꯑꯩꯈꯣꯏ ꯇꯥꯃꯣ ꯑꯦꯂꯦꯟꯗ꯭ꯔꯣ ꯁ꯭ꯀꯨꯜꯒꯤ ꯁꯣꯁꯤꯌꯦꯜ ꯋꯥꯔꯀꯔ, ꯃꯥꯅ ꯑꯩꯈꯣꯏ ꯒ꯭ꯔꯥꯎꯟꯁꯦ ꯁꯦꯝꯕꯤꯗꯨꯅ ꯉꯁꯤ ꯂꯩꯀꯥꯏ ꯁ꯭ꯄꯣꯔꯠꯁꯦ ꯂꯣꯏꯁꯤꯟꯕ ꯅꯨꯃꯤꯠ ꯑꯁꯤꯗ ꯑꯩꯈꯣꯏꯒꯤ ꯀ꯭ꯂꯕꯀꯤ ꯃꯦꯝꯕꯔ ꯑꯃ ꯑꯣꯏꯅ ꯍꯔꯥꯎ ꯐꯣꯡꯗꯣꯛꯆꯔꯤ꯫ ꯑꯗꯨꯒꯤ ꯃꯊꯛꯇ ꯃꯍꯥꯛꯁꯨ ꯃꯄꯨꯟꯁꯤ ꯏꯁꯣꯔꯅ ꯁꯥꯡꯅ ꯄꯤꯔꯁꯅꯨ ꯍꯥꯏꯕꯁꯤ ꯍꯥꯏꯅꯤꯡꯏ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟ ꯑꯃꯨꯛ ꯍꯟꯅ ꯃꯤꯌꯥꯝꯗ ꯄꯤꯖꯔꯤ꯫ ꯃꯥꯅ ꯃꯥꯅ ꯄꯥꯝꯕ ꯆꯠꯅꯤꯡꯕ ꯙꯔꯃ ꯆꯠꯄꯗ ꯑꯃꯅ ꯑꯃꯕꯨ ꯍꯟꯊꯅ ꯌꯦꯡꯐꯝ ꯊꯣꯛꯇꯦ ꯍꯥꯏꯅ ꯃꯅꯤꯄꯨꯔꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯂꯥꯛꯀꯗꯧꯔꯤꯕ ꯃꯔꯛꯀꯤ ꯃꯤꯈꯜꯗ CPI ꯃꯅꯤꯄꯨꯔꯅ ꯃꯤꯔꯦꯞ ꯊꯥꯗꯣꯛꯄꯒꯤ ꯃꯍꯨꯠꯇ BJPꯒꯤ ꯃꯥꯌꯣꯛꯇ ꯊꯕꯛ ꯇꯧꯒꯅꯤ ꯍꯥꯏꯅ ꯄꯥꯔꯇꯤ ꯑꯁꯤꯒꯤ ꯁ꯭ꯇꯦꯠ ꯁꯦꯀ꯭ꯔꯦꯇꯔꯤ ꯗꯥꯛꯇꯔ ꯃꯣꯏꯔꯥꯡꯊꯦꯝ ꯙꯔꯟꯅ ꯐꯣꯡꯗꯣꯛꯈ꯭ꯔꯦ꯫ ꯍꯩꯉꯥꯡ ꯀꯥꯏꯔꯪ ꯈꯨꯅꯧꯗ ꯑꯥꯏꯟꯅ ꯌꯥꯗꯕ ꯃꯑꯣꯡꯗ ꯔꯤꯖꯥꯔꯚ ꯐꯣꯔꯦꯁ ꯑꯦꯔꯤꯌꯥꯗ ꯌꯨꯝ ꯁꯥꯖꯤꯜꯂꯝꯕꯁꯤꯡ ꯐꯣꯔꯦꯁ ꯗꯤꯄꯥꯔꯠꯃꯦꯟꯠꯅ ꯇꯛꯊꯣꯛꯈ꯭ꯔꯦ꯫ ꯑꯃꯁꯨꯡ ꯇꯣꯝꯕꯤꯁꯅꯥ ꯍꯥꯏ ꯁ꯭ꯀꯨꯜ ꯂꯩꯔꯝꯕ ꯃꯐꯝ ꯑꯁꯤꯗ ꯀꯩꯊꯦꯜ ꯁꯥꯕꯤꯒꯅꯨ, ꯁ꯭ꯀꯨꯜ ꯑꯣꯏꯅ ꯑꯗꯨꯃꯛ ꯂꯩꯍꯟꯕꯤꯌꯨ ꯍꯥꯏꯅ ꯁ꯭ꯀꯨꯜ ꯃꯦꯅꯦꯖꯤꯡ ꯀꯃꯤꯇꯤꯅ ꯇꯛꯁꯤꯜꯂꯛꯂꯤ꯫